ꯑꯁꯨꯝꯅ ꯄꯥꯝꯍꯩꯕꯅ ꯋꯥꯔꯤ ꯂꯤꯕꯗꯨ ꯂꯣꯏꯔꯛꯄꯗ ꯊꯦꯅꯩ ꯑꯗꯨꯗꯤ ꯃꯁꯥꯒꯤ ꯃꯈꯣꯜ ꯑꯗꯨ ꯐꯥꯖꯤꯟꯖꯕ ꯉꯝꯖꯗꯅ ꯍꯤꯛꯅ ꯍꯤꯛꯅ ꯃꯗꯣꯡ ꯀꯞꯆꯔꯛꯏ꯫ ꯄꯥꯝꯍꯩꯕꯁꯨ ꯊꯦꯅꯩꯒꯤ ꯃꯇꯧ ꯑꯗꯨ ꯎꯕꯗ ꯃꯍꯥꯛꯁꯨ ꯋꯥꯐꯝ ꯑꯃꯠꯇ ꯍꯥꯏꯈꯤꯗ꯭ꯔꯤ꯫ ꯑꯗꯨꯒ ꯈꯨꯂꯥꯛꯄꯅ ꯋꯥ ꯃꯈꯥ ꯇꯥꯔꯛꯑꯝꯃꯤ, "ꯏꯆꯥꯅꯨꯄꯥ, ꯅꯄꯥ ꯋꯥꯐꯝ ꯑꯃꯠꯇ ꯍꯪꯒꯦ꯫ ꯅꯪ ꯏꯄꯥꯗ ꯁꯦꯡꯅ ꯈꯨꯝꯂꯛꯎꯀꯣ꯫ ꯅꯪꯅ ꯑꯩꯕꯨ ꯑꯍꯥꯟꯕ ꯃꯍꯜꯗ ꯎꯖꯕꯗ ꯑꯩꯁꯨ ꯀꯣꯛꯇꯒꯤ ꯇꯣꯟ ꯐꯥꯎꯕ ꯇꯨ ꯆꯨꯡꯈꯤꯕ ꯈꯪꯍꯧꯗꯦ꯫ ꯃꯇꯝ ꯑꯗꯨꯗ ꯅꯍꯥꯛ ꯑꯁꯤ ꯑꯆꯝꯕ ꯃꯤꯑꯣꯏ ꯑꯃꯗꯤ ꯅꯠꯇꯦ ꯍꯥꯏꯗꯅ ꯑꯩꯅ ꯈꯨꯜ ꯑꯁꯤꯗ ꯊꯝꯂꯛꯈꯤꯕꯅꯤ꯫ ꯅꯨꯃꯤꯠ ꯑꯗꯨꯗ ꯅꯪꯅ ꯃꯟꯖꯨꯅꯔꯕ ꯐꯤꯖꯦꯠ ꯂꯩꯇꯦꯡ ꯁꯦꯠꯂꯕꯁꯨ, ꯁꯦꯠꯂꯝꯂꯤꯕ ꯐꯤꯖꯦꯠ ꯈꯨꯁꯦꯠ, ꯅꯁꯥꯗ ꯂꯩꯇꯦꯡꯂꯝꯂꯤꯕ ꯃꯌꯥꯝ ꯑꯗꯨ ꯃꯤꯑꯣꯏ ꯑꯃꯅ ꯍꯦꯛꯇꯃꯛ ꯍꯩꯒꯗꯕ ꯅꯠꯇꯦ꯫ ꯑꯗꯨꯒꯤꯁꯨ ꯃꯊꯛꯇ ꯃꯍꯜ ꯑꯗꯨꯒꯤ ꯃꯅꯨꯡꯗ ꯂꯩꯔꯝꯕꯁꯨ ꯅꯪ ꯈꯛꯇꯅꯤ꯫ ꯑꯗꯨꯁꯨ ꯀꯅꯥ ꯑꯃꯠꯇ ꯆꯪꯕ ꯉꯝꯕ ꯃꯐꯝ ꯅꯠꯇꯦ꯫ ꯃꯇꯝ ꯆꯨꯞꯄꯗ ꯊꯣꯡ ꯑꯗꯨ ꯂꯣꯟꯗꯨꯅ ꯂꯩꯔꯤꯕꯅꯤ꯫ ꯀꯅꯥꯅꯁꯨ ꯍꯥꯡꯕ ꯉꯝꯗꯦ꯫ ꯀꯥ ꯑꯗꯨꯒꯤ ꯑꯔꯣꯟꯕ ꯈꯪꯕ ꯉꯝꯗꯅ ꯃꯇꯝ ꯁꯥꯡꯅ ꯂꯩꯔꯛꯂꯤꯕꯅꯤ꯫ ꯃꯐꯝ ꯑꯗꯨꯗ ꯅꯍꯥꯛꯅ ꯀꯔꯝꯅ ꯂꯩꯔꯝꯂꯤꯕꯅꯣ? ꯏꯄꯥ ꯉꯛꯇꯕ ꯉꯝꯗꯦ꯫ ꯑꯗꯨꯒ ꯀꯔꯤ ꯅꯪꯒꯤ ꯃꯤꯡꯁꯨ ꯇꯦꯜꯍꯩꯕ ꯍꯥꯏꯗꯨꯅ ꯈꯨꯟꯖꯥ ꯀꯌꯥꯗ ꯍꯥꯏꯔꯤꯕꯅꯣ? ꯑꯗꯨꯒ ꯇꯦꯜꯍꯩꯕ ꯍꯥꯏꯔꯤꯕꯁꯤꯅ ꯀꯅꯥꯕꯨꯅꯣ?" ꯄꯥꯝꯍꯩꯕꯅ, "ꯑꯩꯅ ꯈꯨꯜ ꯑꯁꯤꯗ ꯂꯥꯛꯇ꯭ꯔꯤꯉꯩ ꯑꯩꯒꯤ ꯋꯥꯈꯜ ꯑꯁꯤ ꯀꯔꯤꯒꯨꯝꯕ ꯑꯃꯗ ꯅꯤꯡꯁꯤꯡꯕ ꯂꯩꯇꯦ꯫ ꯉꯔꯥꯡ ꯇꯧꯕ, ꯉꯁꯤ ꯇꯧꯕ ꯀꯔꯤꯅꯣ ꯈꯪꯗꯦ꯫ ꯑꯩꯅ ꯈꯪꯕ ꯍꯥꯏꯕꯗꯤ ꯃꯐꯝ ꯈꯨꯗꯤꯡ ꯀꯣꯏꯅ ꯆꯠꯄ ꯑꯁꯤꯇꯅꯤ꯫ ꯑꯩꯅ ꯃꯐꯝ ꯑꯁꯤꯗ ꯂꯥꯛꯈꯤꯕꯁꯨ ꯌꯥꯝꯅ ꯅꯨꯡꯁꯤꯕ ꯁꯟꯒꯥꯔꯤꯒꯤ ꯁꯔꯤꯛꯀꯤ ꯃꯈꯣꯜ ꯀꯌꯥ ꯇꯥꯈꯤ꯫ ꯑꯗꯨꯒꯤ ꯃꯇꯨꯡ ꯏꯟꯗꯨꯅ ꯑꯁꯨꯝ ꯂꯥꯛꯈꯤ꯫ ꯅꯣꯡꯁꯨ ꯌꯥꯝꯅ ꯀꯟꯅ ꯇꯥꯔꯛꯂꯝꯃꯤ ꯅꯨꯃꯤꯠ ꯑꯗꯣ꯫ ꯈꯔ ꯑꯁꯨꯝ ꯆꯠꯂꯒ ꯑꯆꯧꯕ ꯇꯦꯛꯊꯔꯕ, ꯀꯤꯟꯊꯔꯕ ꯃꯍꯜ ꯑꯁꯤ ꯎꯔꯛꯈꯤꯕꯅꯤ꯫ ꯑꯗꯨꯕꯨ ꯑꯩꯅ ꯃꯐꯝ ꯑꯗꯨ ꯌꯧꯔꯛꯄꯗ ꯂꯝꯖꯤꯡꯂꯛꯄ ꯁꯟꯒꯥꯔꯤꯁꯤꯡ ꯑꯗꯨꯁꯨ ꯃꯐꯝ ꯈꯪꯗꯅ ꯃꯥꯡꯈꯤꯔꯝꯃꯤ꯫ ꯑꯗꯨꯗꯒꯤ ꯑꯩꯁꯨ ꯅꯤꯡꯁꯤꯡꯕꯒꯤ ꯁꯛꯇꯤ ꯑꯁꯤ ꯈꯔ ꯈꯔ ꯍꯦꯟꯒꯠꯂꯛꯄꯒꯨꯝ ꯇꯧꯏ꯫ ꯑꯩꯒꯤ ꯑꯁꯦꯡꯕ ꯏꯃꯤꯡ ꯐꯥꯎꯕ ꯀꯥꯎꯔꯨꯔꯕꯅꯤ꯫ ꯑꯩ ꯑꯁꯤ ꯀꯅꯥꯁꯨ ꯅꯠꯇꯦ, ꯖꯤꯂꯥꯁꯥ ꯑꯃꯗꯤ ꯇꯝꯄꯥꯁꯅꯥꯒꯤ ꯃꯆꯥ ꯑꯇꯣꯟꯕ ꯄꯥꯝꯍꯩꯕꯅꯤ꯫ ꯑꯩꯒꯤ ꯃꯤꯡꯅꯤ ꯄꯥꯝꯍꯩꯕꯁꯤ꯫ ꯃꯇꯝ ꯑꯃꯒꯤ ꯁꯥꯌꯣꯟꯗꯅ ꯇꯦꯜꯍꯩꯕꯅꯤ꯫" ꯄꯥꯝꯍꯩꯕꯅ ꯃꯍꯥꯛꯀꯤ ꯊꯣꯛꯈꯤꯕ ꯋꯥꯔꯤ, ꯃꯐꯝ ꯑꯁꯤ ꯌꯧꯔꯛꯄꯒꯤ ꯃꯔꯝꯗ ꯈꯨꯂꯥꯛꯄ ꯑꯃꯗꯤ ꯊꯦꯅꯩꯗ ꯄꯨꯟꯅ ꯈꯪꯍꯜꯂꯕ ꯃꯇꯨꯡ ꯌꯥꯝꯅ ꯍꯦꯟꯅ ꯅꯨꯡꯁꯤꯕ ꯐꯥꯎꯔꯛꯂꯝꯃꯤ꯫ ꯑꯗꯨꯒ ꯊꯦꯅꯩ ꯑꯗꯨꯗꯤ ꯄꯥꯝꯍꯩꯕꯒꯤ ꯋꯥꯈꯜꯗ ꯂꯨꯞꯈ꯭ꯔꯤ꯫ ꯊꯣꯏꯅ ꯍꯦꯟꯅ ꯅꯨꯡꯁꯤꯕ ꯐꯥꯎꯔꯛꯂꯝꯃꯤ꯫ ꯃꯕꯨꯡꯅꯤ ꯍꯥꯏꯕ ꯋꯥꯈꯜ ꯑꯗꯨ ꯍꯦꯛ ꯍꯦꯛ ꯀꯥꯎꯊꯣꯛꯄ ꯉꯝꯂꯛꯈꯤ꯫ ꯅꯣꯡꯃ ꯅꯣꯡꯃꯒꯤ ꯒꯥꯡꯇꯤꯒꯤ ꯋꯥꯈꯜꯗꯒꯤꯁꯨ ꯂꯥꯞꯊꯣꯔꯛꯂꯝꯃꯤ꯫ ꯋꯥꯍꯩ ꯋꯥꯇꯥꯗ ꯂꯝꯈꯦꯜ ꯂꯝꯍꯥꯏꯔꯝꯃꯤ ꯊꯦꯟꯅꯩ ꯑꯗꯨꯁꯨ ꯄꯥꯝꯍꯩꯕꯒꯤ ꯊꯃꯣꯏꯅ ꯈꯨꯗꯨꯝ ꯆꯟꯈꯤꯕꯒꯨꯝ ꯋꯥꯍꯩ ꯋꯥꯇꯥ ꯁꯖꯠ ꯂꯤꯆꯠ ꯄꯨꯝꯕꯗꯨ ꯍꯣꯡꯕ ꯉꯝꯂꯛꯈꯤ꯫ ꯅꯣꯡꯃ ꯅꯣꯡꯃꯒꯤ ꯃꯇꯝꯁꯨ ꯑꯁꯨꯃꯛ ꯍꯧꯈ꯭ꯔꯤ꯫ ꯄꯥꯝꯍꯩꯕꯁꯨ ꯃꯁꯥꯁꯨ ꯀꯟꯈꯠꯂꯛꯂꯤ꯫ ꯃꯁꯥꯗ ꯂꯩꯔꯝꯕ ꯑꯁꯣꯛꯄ ꯀꯌꯥꯁꯨ ꯐꯈꯤꯔꯝꯃꯤ꯫ ꯃꯄꯥ ꯈꯨꯂꯥꯛꯄꯒꯤ ꯊꯕꯛ ꯊꯧꯒꯥꯏ ꯀꯌꯥꯁꯨ ꯃꯥꯅ ꯃꯍꯨꯠ ꯁꯤꯟꯕ ꯉꯝꯂꯛꯈꯤ꯫ ꯅꯣꯡꯃ ꯅꯣꯡꯃꯒꯤ ꯃꯇꯝꯁꯨ ꯑꯁꯨꯃꯛ ꯍꯧꯈ꯭ꯔꯤ꯫ ꯄꯥꯝꯍꯩꯕꯁꯨ ꯃꯁꯥ ꯃꯎ ꯑꯗꯨ ꯀꯟꯈꯠꯂꯛꯂꯝꯃꯤ꯫ ꯃꯁꯥꯗ ꯂꯩꯔꯝꯕ ꯑꯁꯣꯛꯄ ꯀꯌꯥꯁꯨ ꯐꯈ꯭ꯔꯦ꯫ ꯃꯄꯥ ꯈꯨꯂꯥꯛꯄꯒꯤ ꯊꯕꯛ ꯊꯧꯒꯥꯏ ꯀꯌꯥꯁꯨ ꯃꯥꯅ ꯃꯍꯨꯠ ꯁꯤꯟꯕ ꯉꯝꯂꯛꯂꯤ꯫ ꯏꯃꯨꯡ ꯑꯗꯨꯒꯤ ꯊꯕꯛ ꯑꯀꯨꯞ ꯑꯇꯥ ꯄꯥꯝꯍꯩꯕꯅ ꯐꯩꯒꯥꯛ ꯐꯩꯔꯛꯏ꯫ ꯈꯨꯂꯥꯛꯄ ꯑꯗꯨꯕꯨꯁꯨ ꯑꯄꯣꯛꯄ ꯃꯄꯥ ꯑꯃꯗꯒꯤ ꯍꯦꯟꯅ ꯂꯨꯅ ꯈꯟꯖꯔꯝꯃꯤ꯫ ꯃꯗꯨꯅꯁꯨ ꯃꯔꯝ ꯑꯣꯏꯗꯨꯅ ꯈꯨꯂꯥꯛꯄꯅ ꯄꯥꯝꯍꯩꯕꯁꯤ ꯍꯦꯟꯅ ꯍꯦꯟꯅ ꯅꯨꯡꯁꯤꯕ ꯍꯦꯜꯂꯛꯂꯝꯃꯤ꯫ ꯅꯣꯡꯃ ꯑꯍꯤꯡꯒꯤ ꯃꯇꯝꯅꯤ꯫ ꯄꯥꯝꯍꯩꯕ ꯃꯁꯥꯒꯤ ꯐꯃꯨꯡꯗ ꯌꯥꯝꯅ ꯅꯨꯡꯉꯥꯏꯅ ꯇꯨꯝꯂꯝꯃꯤ꯫ ꯑꯍꯤꯡ ꯑꯗꯨꯁꯨ ꯅꯣꯡ ꯍꯥꯡꯕ ꯅꯥꯏꯗꯅ ꯆꯨꯔꯝꯃꯤ꯫ ꯃꯇꯝ ꯑꯗꯨꯗ ꯈꯣꯝꯂꯦꯟ ꯃꯪꯂꯥꯟꯆꯥ ꯑꯃ ꯃꯪꯂꯛꯂꯝꯃꯤ꯫ ꯃꯪꯂꯥꯟ ꯑꯗꯨ ꯌꯥꯝꯅ ꯅꯨꯡꯉꯥꯏꯇꯕ ꯑꯃꯁꯨ ꯑꯣꯏꯔꯝꯃꯤ꯫ ꯃꯗꯨꯗꯤ ꯃꯇꯝ ꯑꯃꯗ ꯃꯩꯇꯩ ꯅꯤꯡꯊꯧ ꯑꯣꯏꯔꯝꯕ ꯇꯦꯜꯍꯩꯕ ꯈꯣꯟꯊꯣꯛꯂꯦꯝꯕ ꯑꯗꯨ ꯃꯍꯥꯛꯅꯤ ꯍꯥꯏꯗꯨꯅ ꯇꯧꯔꯝꯃꯤ꯫ ꯃꯍꯥꯛꯅ ꯁꯃꯔꯥꯖ ꯑꯗꯨꯕꯨ ꯅꯤꯡꯊꯤꯅ ꯉꯥꯛ ꯁꯦꯜꯂꯝꯃꯤ꯫ ꯃꯍꯥꯛꯀꯤ ꯀꯣꯅꯨꯡ ꯑꯗꯨꯒꯤ ꯂꯥꯟꯃꯤ ꯀꯌꯥꯒ ꯁꯦꯅꯥꯄꯇꯤ ꯃꯇꯝ ꯑꯗꯨꯒꯤ ꯃꯍꯥꯛꯀꯤ ꯃꯌꯥꯝꯕꯨꯡ ꯑꯉꯝꯕꯅ ꯑꯣꯏꯔꯝꯃꯤ꯫ ꯑꯉꯝꯕ ꯅꯤꯡꯊꯧ ꯄꯥꯜꯂꯤꯉꯩ ꯃꯇꯝꯗ ꯅꯤꯡꯊꯧꯔꯦꯜ ꯅꯣꯡꯗ꯭ꯔꯦꯟ ꯈꯣꯝꯕꯒꯤ ꯃꯆꯥꯅꯤꯄꯥ ꯑꯅꯤꯁꯨꯕ ꯑꯗꯨꯕꯨ ꯇꯦꯜꯍꯩꯕꯒ ꯃꯄꯥ ꯇꯤꯟꯅꯔꯕꯁꯨ ꯃꯃꯥꯗꯤ ꯇꯤꯟꯅꯔꯝꯗꯦ꯫ ꯑꯉꯝꯕ ꯃꯍꯥꯔꯥꯅꯤ ꯑꯅꯤꯁꯨꯕꯤ ꯅꯨꯡꯊꯤꯜ ꯆꯥꯏꯕꯤꯒꯤ ꯃꯆꯥ ꯑꯍꯜ ꯑꯣꯏꯔꯝꯃꯤ꯫ ꯇꯦꯜꯍꯩꯕꯅ ꯃꯄꯥꯕꯨꯡꯅ ꯐꯝꯂꯝꯕ ꯐꯝꯕꯥꯜ ꯑꯗꯨ ꯃꯍꯥꯛꯅ ꯆꯥꯡꯌꯦꯡ ꯀꯌꯥꯗ ꯃꯥꯏ ꯄꯥꯛꯇꯨꯅ ꯃꯍꯥꯛꯅ ꯐꯝꯕꯥꯜ ꯀꯥꯒꯗꯕꯗꯨ ꯀꯣꯅꯨꯡ ꯑꯗꯨꯒꯤ ꯐꯝꯅꯥꯏꯕ ꯃꯟꯇ꯭ꯔꯤ ꯀꯌꯥꯅ ꯑꯔꯥꯟꯕ ꯊꯧꯑꯣꯡ ꯁꯤꯟꯗꯨꯅ ꯃꯈꯨꯔꯥ ꯄꯥꯏꯈꯣꯝꯕꯅ ꯂꯩꯕꯥꯛ ꯃꯤꯌꯥꯝ ꯃꯃꯥꯡꯗ ꯑꯐꯕ ꯁꯥꯗꯨꯅ ꯂꯩꯕꯥꯛ ꯑꯃꯒꯤ ꯅꯤꯡꯊꯧ ꯑꯣꯏꯔꯒꯅꯤ ꯍꯥꯏꯗꯨꯅ ꯂꯥꯎꯊꯣꯛꯂꯝꯃꯤ꯫ ꯂꯩꯕꯥꯛ ꯃꯤꯌꯥꯝ ꯑꯗꯨ ꯌꯥꯝꯅ ꯁꯥꯎꯅꯔꯛꯂꯤ꯫ ꯀꯔꯤꯒꯤ ꯅꯤꯡꯊꯦꯝꯆꯥ ꯁꯥꯒꯩ ꯑꯁꯤꯒꯤ ꯅꯤꯡꯊꯧ ꯐꯝꯕꯥꯜ ꯀꯥꯗꯗꯨꯅ ꯑꯇꯣꯞꯄ ꯂꯩꯕꯥꯛ ꯑꯃꯒꯤ ꯅꯤꯡꯊꯧ ꯑꯣꯏꯅ ꯈꯜꯂꯤꯕꯅꯣ ꯍꯥꯏꯗꯨꯅ ꯇꯧꯔꯤꯕ ꯊꯧꯑꯣꯡ ꯄꯨꯝꯕꯁꯤ ꯃꯍꯥꯛꯀꯤ ꯃꯈꯨꯔꯥ ꯄꯥꯏꯈꯣꯝꯕꯅ ꯁꯤꯜꯂꯤꯕꯅꯤ ꯍꯥꯏꯕꯗꯤ ꯂꯩꯕꯥꯛ ꯃꯤꯌꯥꯝꯅ ꯈꯪꯖꯕ ꯅꯠꯇꯦ꯫ ꯊꯧꯑꯣꯡ ꯑꯗꯨ ꯈꯪꯕꯅ ꯃꯌꯥꯝꯕꯨꯡ ꯑꯉꯝꯕꯅ ꯃꯅꯥꯎ ꯇꯦꯜꯍꯩꯕꯒꯤ ꯂꯩꯕꯥꯛ ꯉꯥꯛꯀꯅꯤ ꯍꯥꯏꯗꯨꯅ ꯁꯃꯔꯥꯖ ꯑꯗꯨꯒꯤ ꯁꯦꯅꯥꯄꯇꯤ ꯑꯣꯏꯅ ꯂꯥꯛꯈꯤꯕꯅꯤ꯫ ꯑꯁꯨꯝꯅ ꯄꯥꯝꯍꯩꯕ ꯃꯥꯒꯤ ꯃꯪꯂꯥꯟ ꯑꯁꯤꯗ ꯍꯧꯈꯤꯕ ꯀꯌꯥ ꯑꯗꯨꯕꯨ ꯃꯌꯦꯛ ꯁꯦꯡꯅ ꯎꯔꯛꯂꯝꯃꯤ꯫ ꯃꯪꯂꯥꯟ ꯑꯗꯨꯁꯨ ꯃꯈꯥ ꯆꯠꯊꯔꯛꯂꯤ꯫ ꯇꯦꯜꯍꯩꯕ ꯈꯨꯟꯊꯣꯛꯂꯦꯝꯕ ꯃꯍꯥꯛꯀꯤ ꯇꯥꯂꯣꯏꯁꯤꯡꯗ ꯆꯜꯂꯕꯤ ꯂꯩꯃꯔꯦꯝꯕꯤ ꯊꯝꯕꯥꯜꯒ ꯋꯥꯔꯤ ꯀꯌꯥꯁꯨ ꯁꯥꯟꯅꯔꯝꯃꯤ꯫ ꯂꯩꯃꯔꯦꯟꯕꯤ ꯊꯝꯕꯥꯜꯅ, "ꯑꯩꯍꯥꯛꯀꯤ ꯈꯣꯏꯖꯤ ꯈꯥꯗ ꯃꯤꯇꯝꯂꯤꯕ ꯑꯉꯥꯡꯅ ꯋꯥ ꯑꯁꯤ ꯊꯥꯕꯨꯡ ꯃꯉꯥ ꯍꯥꯏꯔꯛꯂꯤ꯫ ꯏꯆꯥꯅ ꯇꯥꯏꯕꯪ ꯍꯦꯛ ꯐꯥꯎꯔꯛꯄꯒ ꯃꯃꯥ ꯑꯩꯅ ꯆꯦꯠꯅ ꯏꯊꯥꯅꯨꯡ ꯑꯁꯤꯗ ꯀꯣꯟꯒꯗꯧꯔꯤꯕꯅꯤ꯫ ꯀꯔꯤꯒꯨꯝꯕ ꯅꯤꯄꯥ ꯑꯣꯏꯔꯒꯅ ꯑꯩꯅ ꯏꯆꯥꯒꯤ ꯃꯤꯡꯂꯦꯟ ꯑꯁꯤ ꯑꯩꯅ ꯊꯣꯟꯒꯦꯀꯣ꯫ ꯀꯔꯤꯒꯨꯝꯕ ꯅꯨꯄꯤ ꯑꯣꯏꯔꯕꯗꯤ ꯏꯕꯨꯡꯉꯣꯅ ꯊꯣꯟꯕꯤꯌꯨ꯫" ꯇꯦꯜꯍꯩꯕꯅ, "ꯍꯣꯏꯅꯦ, ꯅꯪꯇꯅ ꯅꯨꯡꯁꯤꯕ ꯅꯠꯇꯦꯅꯦ, ꯑꯩꯁꯨ ꯅꯨꯡꯁꯤꯔꯤꯕꯅꯤ꯫ ꯑꯗꯣ ꯀꯔꯤꯒꯨꯝꯕ ꯅꯨꯄꯥ ꯑꯣꯏꯔꯕꯗꯤ ꯅꯪꯗꯤ ꯀꯔꯤ ꯊꯣꯟꯗꯣꯏꯅꯣ?" ꯊꯝꯕꯥꯜꯅ, "ꯑꯩꯗꯤ ꯃꯩꯇꯩ ꯅꯤꯡꯊꯧꯗ ꯌꯨꯝ ꯄꯥꯜꯂꯨꯕꯁꯤꯅ ꯏꯆꯥꯒꯤ ꯃꯤꯡꯁꯨ ꯃꯩꯇꯩꯒꯤ ꯃꯤꯡ ꯑꯣꯏꯅ ꯊꯣꯟꯈꯤ꯫ ꯅꯤꯡꯊꯧ ꯁꯥꯒꯩ ꯑꯣꯏꯕꯅ ꯁꯥꯊꯦꯡ ꯂꯥꯟꯊꯦꯡꯅꯕ ꯍꯥꯏꯕꯁꯤ ꯅꯤꯄꯥ ꯑꯣꯏꯔꯕꯗꯤ ꯅꯣꯡꯃꯗꯤ ꯁꯣꯏꯗ꯭ꯔꯕꯅꯤ꯫ ꯑꯗꯨꯅ ꯃꯃꯥ ꯑꯩꯅ ꯌꯥꯝꯅ ꯅꯨꯡꯁꯤꯅ ꯄꯥꯝꯍꯩꯕ ꯍꯥꯏꯅ ꯊꯣꯟꯒꯅꯤꯌꯦ꯫" ꯇꯦꯜꯍꯩꯕꯅ, "ꯑꯦ, ꯅꯪꯗꯤ ꯃꯩꯇꯩ ꯅꯤꯉꯣꯜ ꯅꯠꯇ꯭ꯔꯕꯁꯨ ꯃꯩꯇꯩꯒꯤ ꯃꯤꯡꯒ ꯊꯣꯟꯕ ꯌꯥꯝꯅ ꯍꯩꯔꯤꯅꯤ꯫ ꯑꯩꯁꯨ ꯑꯩꯒꯤ ꯏꯆꯥꯒꯤ ꯃꯤꯡꯁꯨ ꯅꯈꯣꯏꯒꯤ ꯃꯤꯡ ꯂꯧꯗꯨꯅ ꯌꯥꯝꯅ ꯅꯨꯡꯁꯤꯅ ꯊꯦꯅꯩ ꯍꯥꯏꯅ ꯊꯣꯟꯒꯅꯤ꯫ ꯑꯗꯨꯗꯤ ꯆꯤꯡꯃꯤ ꯇꯝꯃꯤ ꯑꯩꯈꯣꯏꯁꯤ ꯇꯨꯡꯂꯝꯆꯠꯇ ꯃꯆꯤꯜ ꯃꯅꯥꯎꯒꯨꯝ ꯈꯟꯅꯗꯨꯅ ꯅꯨꯡꯁꯤꯅꯍꯧꯅꯕ ꯌꯥꯔꯦꯗꯅ꯫" ꯑꯁꯨꯝꯅ ꯇꯦꯜꯍꯩꯕ ꯑꯃꯗꯤ ꯊꯝꯕꯥꯜ ꯑꯗꯣ ꯑꯁꯥ ꯀꯌꯥꯒ ꯂꯣꯏꯅꯅ ꯍꯔꯥꯎ ꯍꯔꯥꯎ ꯋꯥꯔꯤ ꯋꯥꯇꯥꯏ ꯀꯌꯥ ꯇꯧꯔꯤꯉꯩꯗ ꯈꯪꯍꯧꯗꯅ ꯃꯍꯜ ꯑꯗꯨꯒꯤ ꯂꯥꯟꯒꯤ ꯀꯥꯡꯁꯤ ꯑꯗꯨ ꯃꯁꯤꯡ ꯈꯪꯗꯅ ꯌꯩꯔꯛꯂꯝꯃꯤ꯫ ꯑꯍꯤꯡ ꯑꯊꯦꯡꯕꯁꯤꯗ ꯂꯥꯟꯄꯥꯎ ꯑꯗꯨꯒꯤ ꯀꯥꯡꯁꯤꯅ ꯃꯐꯝ ꯃꯔꯥꯡ ꯈꯪꯗꯅ ꯌꯩꯔꯛꯄꯗ ꯄꯥꯝꯍꯩꯕꯒꯤ ꯃꯪꯂꯥꯟꯁꯤꯗ ꯎꯔꯤꯕꯗꯣ ꯃꯗꯨ ꯄꯨꯝꯅꯃꯛ ꯑꯗꯨꯅ ꯈꯣꯝꯂꯦꯟ ꯇꯨꯡꯍꯨꯟ ꯇꯥꯜꯂꯤꯕ ꯄꯥꯝꯍꯩꯕꯗꯣ ꯏꯈꯪ ꯈꯪꯅ ꯍꯧꯒꯠꯂꯛꯏ꯫ ꯃꯪꯂꯝꯕ ꯃꯪ ꯑꯗꯨꯁꯨ ꯁ꯭ꯋꯥꯏ꯫ ꯄꯥꯝꯍꯩꯕ ꯍꯧꯒꯠꯂꯛꯇꯨꯅ ꯐꯃꯨꯡ ꯃꯌꯥꯏ ꯑꯗꯨꯗ ꯃꯀꯣꯛ ꯄꯥꯏꯗꯨꯅ ꯍꯧꯈꯤꯕ ꯀꯌꯥ ꯑꯗꯣ ꯃꯪꯂꯥꯟ ꯑꯗꯨꯗ ꯂꯝꯕꯤ ꯑꯃ ꯇꯥꯛꯄꯒꯨꯝꯅ ꯃꯪ ꯑꯗꯨꯒꯤ ꯃꯈꯥ ꯇꯥꯕꯗꯨ ꯇꯞꯅ ꯇꯞꯅ ꯅꯤꯡꯁꯤꯡꯂꯛꯑꯝꯃꯤ꯫ ꯄꯥꯝꯍꯩꯕꯅ ꯑꯁꯨꯝꯅ ꯋꯥꯈꯜ ꯇꯧꯔꯛꯏ, "ꯀꯔꯤ? ꯑꯩꯒꯤ ꯍꯧꯖꯤꯛꯀꯤ ꯃꯪꯂꯥꯟ ꯑꯗꯨꯕꯨ ꯃꯇꯝ ꯑꯗꯨꯒꯤ ꯅꯤꯡꯊꯧꯒ ꯃꯍꯥꯔꯥꯅꯤꯒ ꯋꯥꯔꯤ ꯁꯥꯟꯅꯔꯝꯕꯗꯨꯒ ꯏꯈꯪ ꯈꯪꯍꯧꯗꯅ ꯂꯥꯟꯒꯤ ꯂꯥꯟꯕꯨꯡ ꯌꯩꯔꯛꯈꯤꯕ, ꯑꯗꯨꯒ ꯃꯈꯥꯅ ꯀꯔꯤ ꯇꯧꯈ꯭ꯔꯕ?" ꯍꯥꯏꯗꯨꯅ ꯑꯃꯨꯛ ꯇꯨꯃꯤꯟꯅ ꯂꯩ꯫ ꯉꯥꯏꯍꯥꯛꯀꯤ ꯃꯇꯨꯡ ꯑꯆꯤꯛꯄ ꯑꯍꯤꯡ ꯑꯁꯤꯗ ꯍꯥꯟꯅ ꯇꯥꯈ꯭ꯔꯕ ꯋꯥꯔꯤ ꯂꯥꯏꯔꯤꯛꯀꯨꯝꯅ ꯃꯪꯂꯥꯟ ꯑꯗꯨꯒꯤ ꯊꯧꯗꯣꯛ ꯑꯗꯣ ꯃꯃꯤ ꯁꯥꯃꯤ ꯑꯣꯏꯅ ꯃꯤꯠꯃꯥꯡꯗ ꯇꯞꯅ ꯇꯞꯅ ꯃꯈꯥ ꯑꯗꯨ ꯎꯔꯛꯂꯝꯃꯤ꯫ ꯑꯍꯤꯡ ꯑꯗꯨꯗ ꯔꯥꯖꯃꯍꯜ ꯑꯁꯤꯒꯤ ꯁꯦꯅꯥꯄꯇꯤ ꯑꯉꯝꯕ ꯃꯅꯥꯎ ꯇꯦꯜꯍꯩꯕꯒꯤ ꯀꯥ ꯇꯝꯅ ꯆꯪꯉꯛꯏ꯫ ꯑꯗꯨꯒ ꯃꯅꯥꯎ ꯇꯦꯜꯍꯩꯕꯕꯨ ꯀꯧꯔꯛꯂꯝꯃꯤ꯫ ꯇꯦꯜꯍꯩꯕꯅ, "ꯀꯔꯤ ꯊꯣꯛꯂꯦ ꯌꯥꯝꯕꯨꯡ? ꯂꯥꯟꯒꯤ ꯂꯥꯟꯕꯨꯡ ꯑꯁꯤꯅ ꯑꯍꯤꯡ ꯑꯁꯤꯗ ꯑꯀꯤꯕ ꯐꯪꯅ ꯌꯩꯔꯛꯂꯤꯕꯁꯤꯅ?" ꯁꯦꯅꯥꯄꯇꯤꯅ ꯑꯍꯤꯡ ꯑꯊꯦꯡꯕꯁꯤꯗ ꯔꯥꯖꯃꯍꯜ ꯑꯁꯤ ꯃꯈꯣꯏꯒꯤꯅꯤ ꯍꯥꯏꯗꯨꯅ ꯌꯥꯝꯂꯕ ꯌꯦꯛꯅꯕ ꯀꯌꯥꯅ ꯂꯥꯟꯗꯥꯔꯛꯂꯤ꯫ ꯌꯦꯛꯅꯕꯒꯤ ꯂꯥꯟꯃꯤ ꯀꯌꯥ ꯃꯊ꯭ꯋꯥꯏ ꯂꯧꯈ꯭ꯔꯦ꯫ ꯑꯩꯅ ꯃꯍꯜ ꯑꯁꯤꯗ ꯂꯩꯔꯤꯉꯩ ꯀꯅꯥꯅ ꯂꯝ ꯍꯦꯟꯕ ꯉꯝꯒꯅꯤ? ꯑꯗꯨꯅꯕꯨ ꯏꯅꯥꯎ ꯅꯪꯒꯤ ꯁꯦꯅꯥꯄꯇꯤ ꯑꯣꯏꯅ ꯂꯩꯔꯤꯕꯁꯤꯅꯤ꯫ ꯏꯔꯩꯄꯥꯛ ꯊꯥꯗꯣꯛꯂꯝꯗꯨꯅ ꯑꯃꯗꯤ ꯔꯥꯖꯃꯍꯜ ꯑꯁꯤ ꯌꯦꯛꯅꯕꯅ ꯏꯀꯣꯏ ꯀꯣꯏꯈ꯭ꯔꯕꯁꯨ ꯃꯈꯣꯏꯅ ꯀꯔꯤꯁꯨ ꯇꯧꯕ ꯉꯝꯂꯔꯣꯏ꯫ ꯇꯦꯜꯍꯩꯕꯅ ꯃꯇꯧ ꯀꯔꯝꯅ ꯑꯩꯈꯣꯏꯗ ꯈꯨꯠ ꯊꯥꯔꯛꯂꯣꯏꯗꯣꯔꯤꯕꯅꯣ? ꯌꯥꯝꯕꯨꯡꯅ ꯀꯔꯤ ꯂꯥꯂꯣꯡ ꯁꯤꯟꯈ꯭ꯔꯕꯅꯣ? ꯁꯦꯅꯥꯄꯇꯤꯅ, ꯌꯦꯡꯉꯨ ꯏꯅꯥꯎ ꯅꯤꯡꯊꯧ, ꯉꯥꯏꯍꯥꯛꯇ ꯉꯥꯏꯔꯤ꯫ ꯌꯦꯛꯅꯕ ꯇꯨꯝꯅ ꯁꯤꯒꯗꯕ ꯂꯥꯟꯐꯝ ꯑꯁꯤꯕꯨ ꯃꯥꯏ ꯄꯥꯛꯅꯕ ꯑꯩꯅ ꯍꯥꯟꯅ ꯊꯧꯔꯥꯡ ꯂꯥꯡꯈ꯭ꯔꯕꯅꯤ꯫ ꯑꯁꯤ ꯍꯥꯏꯔꯝꯂꯒ ꯁꯦꯅꯥꯄꯇꯤ ꯑꯉꯝꯕꯗꯨ ꯃꯍꯜ ꯑꯗꯨꯒꯤ ꯃꯊꯛ ꯇꯝꯅ ꯀꯥꯈꯠꯈ꯭ꯔꯦ꯫ ꯑꯗꯨꯒ ꯌꯦꯛꯅꯕꯅ ꯅꯥꯔꯣꯜꯗ ꯆꯪꯂꯛꯄꯗ ꯂꯥꯏꯅ ꯎꯕ ꯑꯋꯥꯡꯕ ꯃꯐꯝ ꯑꯃꯗ ꯂꯦꯞꯇꯨꯅ ꯑꯁꯨꯝꯅ ꯂꯥꯎꯔꯛꯏ, "ꯏꯅꯤꯡꯊꯧꯅ ꯌꯥꯏꯐꯔꯦ, ꯏꯅꯤꯡꯊꯧꯅ ꯃꯥꯏ ꯄꯥꯛꯂꯦ!" ꯅꯤꯡꯊꯧ ꯇꯦꯜꯍꯩꯕ ꯑꯉꯛꯄ ꯍꯥꯏꯕꯗꯨ ꯑꯣꯏꯔꯝꯃꯤ꯫ ꯀꯔꯤꯅꯣ, ꯂꯥꯟꯁꯨ ꯍꯧꯗ꯭ꯔꯤ, ꯀꯔꯝꯅ ꯃꯥꯏ ꯄꯥꯛꯂꯤꯕꯅꯣ ꯍꯥꯏꯗꯨꯅ꯫ ꯑꯗꯨꯒ ꯁꯦꯅꯥꯄꯇꯤ ꯑꯉꯝꯕꯅ ꯑꯃꯨꯛ ꯑꯁꯨꯝꯅ ꯃꯈꯥ ꯇꯥꯔꯛꯂꯝꯃꯤ, "ꯌꯦꯛꯅꯕꯒꯤ ꯂꯥꯟꯃꯤ ꯃꯌꯥꯝ, ꯅꯈꯣꯏꯒꯤ ꯈꯣꯡꯐꯝꯁꯤꯡ ꯑꯗꯨ ꯃꯅꯤꯡꯗ ꯈꯣꯡꯐꯝ 15ꯔꯛ ꯍꯟꯗꯣꯛꯎ꯫ ꯃꯍꯜ ꯑꯁꯤꯒꯤ ꯃꯅꯨꯡꯗ ꯀꯔꯤꯒꯨꯝꯕ ꯈꯨꯠꯂꯥꯏ ꯑꯃꯠꯇꯅ ꯊꯥꯔꯛꯄ ꯌꯥꯔꯣꯏ꯫ ꯍꯥꯏꯔꯤꯕꯁꯤ ꯊꯧꯑꯣꯏꯗꯗꯅ ꯑꯀꯟꯕ ꯋꯥꯐꯝ ꯑꯃ ꯍꯦꯛ ꯀꯥꯡꯂꯛꯄꯗ ꯅꯈꯣꯏꯒꯤ ꯁꯦꯅꯥꯄꯇꯤ ꯑꯃꯗꯤ ꯅꯈꯣꯏꯒꯤ ꯅꯤꯡꯊꯧꯔꯦꯜ ꯑꯩꯒꯤ ꯈꯨꯠꯇ ꯇꯥꯔꯤ꯫ ꯑꯗꯨꯅ ꯃꯈꯥ ꯇꯥꯅ ꯂꯥꯟꯁꯤꯟꯅꯔꯛꯂꯕꯗꯤ ꯅꯈꯣꯏꯒꯤ ꯅꯤꯡꯊꯧꯔꯦꯜ ꯑꯁꯤꯒꯤ ꯂꯨꯔꯦꯜ ꯀꯛꯂꯗꯨꯅ ꯊꯥꯗꯔꯛꯀꯗꯕꯅꯤ꯫ ꯑꯩꯍꯥꯛ ꯔꯥꯖꯃꯍꯜ ꯑꯁꯤꯕꯨ ꯉꯥꯛꯂꯤꯕ ꯁꯦꯅꯥꯄꯇꯤ ꯑꯉꯝꯕꯅꯤ꯫" ꯑꯁꯨꯝꯅ ꯑꯉꯝꯕꯅ ꯌꯦꯛꯅꯕꯒꯤ ꯁꯦꯅꯥꯄꯇꯤ ꯑꯃꯗꯤ ꯅꯤꯡꯊꯧ ꯐꯥꯈ꯭ꯔꯦ ꯍꯥꯏꯕꯁꯤꯗ ꯌꯦꯛꯅꯕꯒꯤ ꯂꯥꯟꯃꯤ ꯀꯌꯥ ꯑꯗꯨ ꯊꯥꯖꯔꯝꯗꯦ꯫ ꯑꯗꯨꯒ ꯃꯅꯥꯎ ꯅꯤꯡꯊꯧ ꯇꯦꯜꯍꯩꯕꯁꯨ ꯌꯥꯝꯂꯕ ꯌꯦꯛꯅꯕꯒꯤ ꯂꯥꯟꯃꯤ ꯃꯔꯛꯇꯒꯤ ꯀꯔꯝꯅ ꯑꯣꯏꯊꯣꯛꯀꯗꯧꯔꯤꯕꯅꯣ ꯍꯥꯏꯗꯨꯅ ꯈꯟꯖꯔꯝꯃꯤ꯫ ꯌꯦꯛꯅꯕꯒꯤ ꯂꯥꯟꯃꯤ ꯀꯌꯥꯁꯨ ꯃꯈꯣꯏꯒꯤ ꯅꯤꯡꯊꯧꯗꯤ ꯅꯤꯡꯊꯤꯅ ꯕꯤꯍꯨ ꯃꯅꯨꯡꯗ ꯃꯔꯣꯜ ꯀꯌꯥ ꯉꯥꯛ ꯁꯦꯟꯗꯨꯅ ꯊꯝꯃꯤ꯫ ꯔꯥꯖꯃꯍꯜꯒꯤ ꯁꯦꯅꯥꯄꯇꯤꯅ ꯑꯣꯏꯗꯕ ꯇꯧꯗꯨꯅ ꯂꯥꯂꯣꯡ ꯑꯃ ꯁꯤꯜꯂꯛꯀꯗꯧꯔꯦ ꯍꯥꯏꯗꯨꯅ ꯈꯣꯡꯐꯝ ꯍꯟꯗꯣꯛꯄꯗꯤ ꯂꯥꯏꯔꯗꯅ ꯍꯦꯟꯅ ꯂꯥꯟꯖꯤꯡꯂꯛꯈꯤ꯫ ꯑꯁꯨꯝꯅ ꯃꯍꯜ ꯑꯁꯤꯗ ꯈꯨꯠꯂꯥꯏꯅ ꯊꯥꯔꯛꯄꯁꯤꯗ ꯁꯦꯅꯥꯄꯇꯤ ꯑꯉꯝꯕꯗꯨ ꯑꯁꯥꯎꯕꯅ ꯍꯦꯟꯈ꯭ꯔꯦ꯫ ꯌꯦꯛꯅꯕꯒꯤ ꯁꯦꯅꯥꯄꯇꯤ ꯖꯔꯥ ꯃꯉꯛ ꯑꯗꯨ ꯊꯥꯡꯁꯥꯡꯅ ꯀꯛꯇꯨꯅ ꯃꯍꯜ ꯑꯁꯤꯗꯒꯤ ꯃꯀꯣꯛꯀ ꯃꯁꯥꯒ ꯇꯣꯈꯥꯏ ꯇꯣꯈꯥꯏ ꯊꯥꯗꯔꯛꯈꯤꯔꯝꯃꯤ꯫ ꯁꯦꯅꯥꯄꯇꯤ ꯑꯉꯝꯕꯅ, "ꯍꯧꯖꯤꯛꯇꯤ ꯑꯩꯒꯤ ꯋꯥꯒꯤ ꯃꯥꯌꯣꯛꯇ ꯂꯦꯞꯂꯕꯅꯤꯅ ꯌꯦꯡꯖꯔꯣ, ꯅꯈꯣꯏꯒꯤ ꯁꯦꯅꯥꯄꯇꯤ ꯖꯔꯥꯒꯤ ꯃꯁꯥꯒ ꯃꯀꯣꯛꯀ ꯇꯣꯉꯥꯟ ꯇꯣꯉꯥꯟ ꯇꯥꯔꯛꯂꯤꯕꯗꯣ ꯍꯧꯖꯤꯛꯁꯨ ꯊꯥꯖꯗ꯭ꯔꯤꯕ꯭ꯔꯥ? ꯅꯤꯡꯊꯧꯔꯦꯜ ꯑꯁꯤꯒꯤ ꯂꯨꯔꯦꯜꯁꯨ ꯎꯕ ꯄꯥꯝꯂꯤꯕ꯭ꯔꯥ?" ꯃꯇꯥꯡ ꯑꯁꯤꯗ ꯌꯦꯛꯅꯕꯒꯤ ꯅꯤꯡꯊꯧꯔꯦꯜ ꯄꯥꯏꯈꯣꯝꯕ ꯁꯦꯅꯥꯄꯇꯤ ꯑꯉꯝꯕꯅ ꯃꯉꯛꯁꯝ ꯑꯗꯨ ꯄꯥꯏꯗꯨꯅ ꯂꯥꯛꯂꯤꯕ ꯂꯥꯟꯃꯤ ꯃꯌꯥꯝ ꯑꯗꯨꯗ ꯎꯍꯜꯂꯝꯃꯤ꯫ ꯑꯗꯨꯒ ꯑꯁꯨꯝꯅ ꯂꯥꯎꯔꯛꯏ, ꯌꯥꯝꯅ ꯇꯝꯊꯤꯕ ꯃꯤꯅꯣꯛ ꯑꯃꯒ ꯂꯣꯏꯅꯅ, "ꯃꯁꯤ ꯅꯈꯣꯏꯒꯤ ꯅꯤꯡꯊꯧꯔꯦꯜ ꯑꯗꯨꯅꯤ꯫ ꯅꯈꯣꯏꯅ ꯃꯥꯒꯤ ꯃꯈꯣꯡ ꯂꯤꯛꯂꯤꯕ ꯉꯁꯤꯗꯤ ꯅꯈꯣꯏꯗ ꯅꯠꯇꯅ ꯃꯍꯥꯛ ꯑꯁꯤꯁꯨ ꯔꯥꯖꯃꯍꯜ ꯑꯁꯤꯒꯤ ꯅꯤꯡꯊꯧ ꯇꯦꯜꯍꯩꯕ ꯈꯨꯟꯇꯣꯛꯂꯤ ꯑꯃꯒꯤ ꯈꯣꯡꯈꯥꯗ ꯊꯝꯂꯒꯅꯤ꯫ ꯀꯔꯤꯒꯨꯝꯕ ꯅꯊ꯭ꯋꯥꯏ ꯑꯗꯨ ꯊꯥꯅꯤꯡꯂꯕꯗꯤ ꯔꯥꯖꯃꯍꯜ ꯑꯁꯤꯗ ꯆꯪꯖꯗꯨꯅ ꯊꯋꯥꯏ ꯑꯗꯨ ꯅꯤꯖꯔꯨ ꯂꯥꯎ꯫" ꯔꯥꯖꯃꯍꯜ ꯑꯗꯨꯒꯤ ꯂꯥꯟꯃꯤ ꯃꯌꯥꯝꯁꯨ ꯁꯦꯅꯥꯄꯇꯤ ꯑꯉꯝꯕꯒꯤ ꯍꯩꯁꯤꯡꯕ ꯀꯌꯥ ꯑꯁꯤꯗ ꯄꯦꯜꯂꯗꯨꯅ ꯑꯊꯦꯡꯕ ꯑꯍꯤꯡ ꯑꯗꯨꯗ ꯍꯧꯅ ꯍꯧꯅ ꯂꯥꯎꯔꯤ꯫ ꯁꯦꯅꯥꯄꯇꯤ ꯑꯉꯝꯕꯅ ꯌꯥꯏꯐꯔꯦ, ꯏꯅꯤꯡꯊꯧ ꯇꯦꯜꯍꯩꯕꯅ ꯂꯥꯟ ꯉꯝꯂꯦ ꯍꯥꯏꯗꯨꯅ ꯃꯥꯏꯀꯩ ꯃꯔꯤ ꯁꯨꯡꯗꯥꯏ ꯅꯤꯄꯥꯜ ꯑꯗꯨ ꯍꯔꯥꯎꯕꯒꯤ ꯈꯣꯟꯖꯦꯜꯇꯅ ꯈꯣꯟꯊꯥꯡ ꯌꯩꯈ꯭ꯔꯦ꯫ ꯑꯁꯨꯝꯅ ꯐꯥꯔꯛꯂꯕ ꯅꯤꯡꯊꯧꯔꯦꯜ ꯄꯥꯏꯈꯣꯝꯕ ꯑꯇꯩ ꯀꯅꯥꯁꯨ ꯑꯣꯏꯔꯝꯗꯦ꯫ ꯅꯤꯡꯊꯦꯝꯆꯥ ꯀꯣꯅꯨꯡ ꯑꯁꯤꯒꯤ ꯅꯤꯡꯊꯧꯔꯦꯜ ꯅꯣꯡꯗ꯭ꯔꯦꯟ ꯈꯣꯝꯕꯒꯤ ꯃꯅꯥꯎ ꯇꯦꯜꯍꯩꯕꯒꯤꯅ ꯃꯈꯨꯔꯥ ꯄꯥꯏꯈꯣꯝꯕ ꯑꯣꯏꯔꯝꯈꯤ꯫ ꯈꯣꯏꯁꯥꯎꯅꯔꯕ ꯅꯤꯡꯊꯧ ꯇꯦꯜꯍꯩꯕ ꯃꯈꯨꯔꯥ ꯄꯥꯏꯈꯣꯝꯕ ꯑꯗꯨꯕꯨꯁꯨ ꯃꯉꯛ ꯀꯛꯂꯒ ꯍꯥꯠꯅꯕꯒꯤꯗꯃꯛ ꯁꯦꯅꯥꯄꯇꯤ ꯑꯉꯝꯕꯗ ꯌꯥꯊꯪ ꯄꯤꯔꯝꯃꯤ꯫ ꯁꯦꯅꯥꯄꯇꯤꯅ, "ꯏꯅꯤꯡꯊꯧ, ꯃꯍꯥꯛ ꯑꯁꯤ ꯀꯅꯥꯁꯨ ꯅꯠꯇꯦ, ꯑꯩꯈꯣꯏꯒꯤ ꯈꯨꯔꯥꯇꯣꯟꯅꯤ꯫ ꯑꯩꯅꯁꯨ ꯃꯍꯥꯛ ꯑꯁꯤ ꯊꯋꯥꯏ ꯑꯁꯤꯕꯨꯗꯤ ꯀꯟꯕꯤꯒꯅꯤ ꯍꯥꯏꯗꯨꯅ ꯋꯥꯁꯛꯈ꯭ꯔꯦ꯫ ꯀꯔꯤꯒꯨꯝꯕ ꯏꯅꯥꯎ ꯅꯤꯡꯊꯧ ꯑꯣꯏꯕꯒꯤ ꯌꯥꯊꯪ ꯑꯁꯤꯅ ꯐꯠꯇ꯭ꯔꯕ ꯈꯨꯔꯥꯇꯣꯟ ꯄꯥꯏꯈꯣꯝ ꯑꯁꯤꯕꯨ ꯑꯩꯅ ꯍꯥꯠꯄ ꯇꯥꯔꯕꯗꯤ ꯇꯨꯡꯂꯝꯆꯠꯇ ꯃꯆꯥꯅ ꯃꯄꯥ ꯍꯥꯠꯂꯤ ꯍꯥꯏꯗꯅ ꯋꯥꯔꯤꯅ ꯍꯧꯔꯒꯅꯤ꯫ ꯍꯟꯗꯛꯀꯤ ꯃꯇꯥꯡ ꯑꯁꯤꯃꯛꯇꯪꯗꯤ ꯇꯦꯜꯍꯩꯕ ꯅꯍꯥꯛꯅ ꯉꯥꯛꯄꯤꯔꯣ꯫ ꯁꯦꯅꯥꯄꯇꯤ ꯑꯃꯅ ꯍꯥꯏꯕꯅꯤ ꯈꯟꯕꯤꯒꯅꯨ, ꯅꯌꯥꯝꯕ ꯑꯃꯅ ꯍꯥꯏꯕꯅꯤ ꯍꯥꯏꯗꯨꯅ ꯂꯧꯕꯤꯌꯨ꯫" ꯑꯁꯨꯝꯅ ꯃꯌꯥꯝꯕꯨꯡꯅ ꯍꯥꯏꯔꯛꯂꯕꯗ ꯇꯦꯜꯍꯩꯕ ꯑꯗꯨꯁꯨ ꯀꯅꯥ ꯅꯠꯇꯦ ꯍꯥꯏꯗꯨꯅ ꯉꯥꯛꯄꯤꯔꯝꯃꯤ꯫ ꯑꯗꯨꯒ ꯑꯁꯨꯝꯅ ꯍꯥꯏꯔꯛꯏ, "ꯀꯔꯤꯒꯤꯅꯣ ꯈꯨꯔꯥꯇꯣꯟ, ꯑꯊꯦꯡꯕ ꯑꯍꯤꯡ ꯑꯁꯤꯗ ꯍꯨꯔꯥꯟ ꯅꯂꯥꯗ ꯃꯍꯜ ꯑꯁꯤꯗ ꯂꯥꯟꯗꯥꯔꯛꯂꯤꯕꯁꯤ ꯀꯅꯥꯒꯨꯝꯕ ꯑꯃ ꯑꯣꯏꯔꯝꯂꯕꯗꯤ ꯂꯦꯝꯅ ꯊꯥꯐꯝ ꯁꯨꯡꯊꯣꯛ ꯊꯣꯛꯇꯦ꯫ ꯑꯗꯨꯕꯨ ꯌꯥꯕꯨꯡ ꯁꯦꯅꯥꯄꯇꯤꯅ ꯍꯥꯏꯕꯒꯤ ꯑꯃꯗꯤ ꯏꯄꯥ ꯏꯅꯥꯎ ꯑꯣꯏꯔꯝꯕꯒꯤ ꯊꯋꯥꯏꯗꯨꯗꯤ ꯀꯟꯕꯤꯔꯕꯅꯤ꯫" ꯂꯩꯃꯔꯦꯟꯕꯤ ꯊꯝꯕꯥꯜꯅ, "ꯁꯦꯅꯥꯄꯇꯤ, ꯈꯨꯔꯥꯇꯣꯟ ꯑꯣꯏꯔꯕꯁꯨ ꯂꯩꯕꯥꯛ ꯑꯃꯗꯤ ꯅꯤꯡꯊꯧ ꯑꯃꯗ ꯂꯥꯟꯁꯤꯟꯅꯔꯛꯄꯅꯤꯅ ꯁꯤꯕꯒꯤ ꯃꯔꯥꯜ ꯑꯗꯨ ꯀꯣꯛꯄꯤꯔꯕ ꯗꯟꯗꯤ ꯑꯃꯗꯤ ꯄꯤꯐꯝ ꯊꯣꯛꯇꯕ꯭ꯔꯅꯤ?" ꯁꯦꯅꯥꯄꯇꯤꯅ, "ꯀꯔꯤꯒꯤ ꯊꯣꯛꯇꯅꯤ ꯂꯩꯃꯔꯦꯟꯕꯤ? ꯗꯟꯗꯤ ꯄꯤꯔꯕꯗꯤ ꯃꯤꯑꯣꯏ ꯈꯔꯁꯨ ꯌꯥꯎꯅ ꯄꯤꯒꯗꯕꯅꯤ꯫ ꯀꯅꯥ ꯀꯅꯥꯅꯣ? ꯁꯅꯥ ꯃꯤꯠꯌꯦꯡ ꯇꯥꯕꯤꯌꯨ꯫ ꯂꯥꯟꯃꯤꯁꯤꯡ ꯐꯥꯔꯛꯄ ꯂꯥꯟꯐꯥ ꯑꯅꯤ ꯑꯗꯨꯁꯨ ꯃꯐꯝ ꯑꯁꯤꯗ ꯄꯨꯁꯤꯜꯂꯛꯎ꯫" ꯂꯥꯟꯃꯤ ꯈꯔꯅ ꯂꯥꯟꯐꯥ ꯑꯗꯨ ꯃꯃꯥꯏ ꯃꯃꯤꯠ ꯄꯨꯟꯗꯨꯅ ꯅꯤꯡꯊꯧꯒꯤ ꯃꯃꯥꯡ ꯇꯝꯅ ꯄꯨꯔꯛꯇꯨꯅ ꯁꯦꯅꯥꯄꯇꯤꯗ ꯁꯤꯟꯅꯔꯝꯃꯤ꯫ ꯑꯗꯨꯒ ꯁꯦꯅꯥꯄꯇꯤ ꯑꯉꯝꯕꯅ ꯂꯥꯟꯃꯤꯁꯤꯡꯗ ꯑꯁꯨꯝꯅ ꯍꯥꯏꯔꯛꯂꯝꯃꯤ, "ꯂꯥꯟꯃꯤꯁꯤꯡ, ꯅꯈꯣꯏ ꯃꯐꯝ ꯑꯁꯤꯗꯒꯤ ꯊꯣꯛꯈ꯭ꯔꯣ꯫ ꯃꯐꯝ ꯑꯁꯤꯗ ꯀꯅꯥꯁꯨ ꯆꯪꯍꯜꯂꯛꯄ ꯌꯥꯔꯣꯏ꯫ ꯑꯩꯒꯤ ꯌꯥꯊꯪ ꯐꯪꯗꯅ ꯃꯄꯥꯜꯗ ꯉꯥꯛ ꯁꯦꯟꯗꯨꯅ ꯂꯩꯒꯗꯕꯅꯤ꯫" ꯁꯦꯅꯥꯄꯇꯤꯅ ꯂꯥꯟꯐꯥ ꯑꯅꯤ ꯑꯗꯨꯒꯤ ꯃꯥꯏꯈꯨꯝ ꯑꯗꯨ ꯍꯥꯏꯗꯣꯔꯛꯑꯝꯃꯤ꯫ ꯑꯗꯨꯕꯨ ꯐꯥꯔꯛꯂꯤꯕ ꯃꯤꯑꯣꯏ ꯑꯅꯤ ꯑꯁꯤꯗꯤ ꯄꯥꯏꯈꯣꯝꯕꯒꯤ ꯃꯆꯥꯅꯤꯄꯥ ꯂꯥꯟꯉꯝꯕ ꯑꯃꯗꯤ ꯃꯌꯥꯝꯕ ꯑꯍꯜ ꯃꯍꯥꯔꯥꯅꯤ ꯁꯥꯏꯇ꯭ꯌꯥꯕꯇꯤꯒꯤ ꯃꯆꯥ ꯃꯣꯔꯥꯝꯕ ꯑꯣꯏꯔꯝꯈꯤ꯫ ꯊꯝꯕꯥꯜꯅ, "ꯍꯥꯏ, ꯃꯤ ꯃꯥꯟꯕ ꯁꯥ, ꯅꯈꯣꯏ ꯑꯁꯤꯁꯨ ꯌꯥꯎꯅ ꯂꯥꯟꯗꯥꯔꯛꯂꯤꯕꯅꯤꯅꯦꯀꯣ꯫ ꯅꯈꯣꯏꯕꯨ ꯅꯆꯥ ꯅꯅꯥꯎꯒꯤ ꯑꯃꯠꯇ ꯃꯁꯛ ꯈꯪꯗꯕ꯭ꯔꯣ? ꯅꯈꯣꯏꯕꯨ ꯂꯦꯝꯅ ꯊꯥꯔꯣꯏ, ꯃꯇꯤꯛ ꯆꯥꯕ ꯗꯟꯗꯤ ꯐꯪꯒꯗꯕꯅꯤ꯫ ꯊꯦꯡꯈꯥꯡ ꯀꯌꯥꯗꯅꯣ ꯅꯈꯣꯏꯅ ꯃꯍꯜ ꯑꯁꯤꯗ ꯃꯤꯍꯧꯔꯤꯕꯁꯤ? ꯃꯍꯜ ꯑꯁꯤꯗꯤ ꯀꯅꯥꯒꯤꯁꯨ ꯑꯣꯏꯕ ꯌꯥꯔꯣꯏ꯫ ꯅꯈꯣꯏꯒꯤ ꯃꯇꯤꯛ ꯆꯥꯕꯗꯤ ꯃꯐꯝ ꯑꯁꯤꯗ ꯅꯊ꯭ꯋꯥꯏ ꯂꯧꯔꯒ ꯐꯒꯗꯕꯅꯤ꯫" ꯁꯦꯅꯥꯄꯇꯤꯅ, "ꯏꯅꯤꯡꯊꯧ ꯑꯃꯗꯤ ꯂꯩꯃꯔꯦꯟꯕꯤ, ꯂꯥꯟꯐꯥ ꯑꯍꯨꯝ ꯑꯁꯤꯒꯤ ꯃꯇꯤꯛ ꯆꯥꯕ ꯀꯔꯤ ꯗꯟꯗꯤ ꯑꯣꯏꯅ, ꯀꯔꯤ ꯔꯥꯏ ꯑꯣꯏꯅ ꯂꯥꯎꯊꯣꯛꯂꯒꯅꯤ?" ꯇꯦꯜꯍꯩꯕꯅ, "ꯐꯔꯦ ꯁꯦꯅꯥꯄꯇꯤ, ꯂꯥꯟꯐꯥ ꯑꯍꯨꯝ ꯑꯁꯤꯗ ꯄꯨꯜꯂꯤꯕꯁꯤ ꯍꯥꯟꯅ ꯊꯥꯗꯣꯛꯎ꯫ ꯑꯐꯥ ꯑꯐꯨꯅꯅ ꯑꯁꯨꯝ ꯊꯝꯕꯁꯤ ꯏꯆꯤꯜ ꯏꯅꯥꯎ, ꯏꯄꯥ ꯏꯆꯥ ꯑꯣꯏꯕꯅ ꯙꯔꯃ ꯊꯣꯛꯇ꯭ꯔꯤ꯫ ꯑꯩꯁꯨ ꯃꯄꯥ ꯍꯥꯏꯕꯗꯨ ꯑꯣꯏꯒꯗꯧꯔꯕꯅꯤꯅ ꯍꯤꯡꯁꯥ ꯇꯧꯕꯁꯨ ꯄꯥꯝꯗꯦ꯫ ꯑꯗꯨꯅ ꯐꯥꯔꯛꯂꯤꯕ ꯂꯥꯟꯐꯥꯁꯤꯡ ꯑꯁꯤ ꯆꯠꯅꯕꯤꯒꯤ ꯃꯇꯨꯡ ꯏꯟꯅ ꯅꯤꯡꯊꯧ ꯀꯌꯥꯒꯤ ꯍꯥꯡꯇꯛꯇꯒꯤ ꯇꯧꯗꯨꯅ ꯂꯥꯛꯂꯕ ꯃꯔꯨ ꯀꯣꯛꯇꯨꯅ ꯏꯖꯠ ꯂꯧꯕꯁꯤ ꯍꯥꯠꯄꯒ ꯑꯃꯠꯇ ꯑꯣꯏꯅꯁꯨ ꯍꯥꯏꯅꯔꯝꯃꯤ꯫ ꯑꯗꯨꯅ ꯇꯧꯔꯁꯤ ꯁꯦꯅꯥꯄꯇꯤ, ꯀꯔꯤ ꯍꯥꯏꯅꯤꯡꯉꯤ ꯂꯩꯃꯔꯦꯟꯕꯤ?" ꯊꯝꯕꯥꯜꯅ, "ꯏꯕꯨꯡꯉꯣꯅ ꯈꯜꯂꯤꯕꯗꯣ ꯑꯗꯨꯃꯛ ꯄꯥꯡꯊꯣꯛꯄꯤꯌꯨ꯫ ꯑꯩꯗꯤ ꯃꯍꯥꯛꯁꯤ ꯌꯥꯝꯅ ꯌꯦꯡꯅꯤꯡꯗ꯭ꯔꯦ꯫ ꯈꯨꯠꯁꯤ ꯃꯤꯕꯨ ꯍꯥꯠꯅꯤꯡꯕ ꯐꯥꯎꯔꯛꯏ꯫ ꯑꯁꯨꯛ ꯊꯃꯣꯏ ꯀꯟꯕꯁꯤ ꯀꯔꯤꯅꯣ? ꯐꯝꯕꯥꯜꯒꯤꯗꯃꯛ ꯃꯄꯥ ꯃꯆꯤꯜ ꯃꯅꯥꯎ ꯐꯥꯎꯕ ꯃꯁꯛ ꯈꯪꯅꯗ꯭ꯔꯤ꯫" ꯇꯦꯜꯍꯩꯕꯁꯨ ꯇꯧꯒꯗꯧꯔꯤꯕ ꯊꯕꯛ ꯑꯗꯣ ꯀꯌꯥ ꯌꯥꯅꯤꯡꯗꯦ ꯍꯥꯏꯗꯨꯅ ꯁꯤꯡꯍꯥꯁꯟ ꯑꯗꯨꯗꯒꯤ ꯍꯧꯒꯠꯇꯨꯅ ꯊꯣꯛꯈ꯭ꯔꯤ꯫ ꯋꯥꯔꯝ ꯄꯨꯝꯕꯗꯣ ꯁꯦꯅꯥꯄꯇꯤꯒꯤ ꯃꯐꯝꯗ ꯁꯤꯟꯅꯔꯝꯃꯤ꯫ ꯇꯦꯜꯍꯩꯕ ꯑꯃꯗꯤ ꯊꯝꯕꯥꯜꯅ ꯍꯧꯒꯠꯇꯨꯅ ꯀꯥ ꯑꯗꯣꯝꯗ ꯆꯪꯈꯤꯕꯒ ꯁꯦꯅꯥꯄꯇꯤ ꯑꯉꯝꯕꯅ ꯃꯈꯨꯔꯥ ꯄꯥꯏꯈꯣꯝꯕ, ꯃꯌꯥꯝꯕ ꯃꯣꯔꯥꯝꯕ ꯑꯃꯗꯤ ꯃꯅꯥꯎ ꯂꯥꯟꯉꯝꯕꯒꯤ ꯄꯨꯜꯂꯤꯕ ꯀꯌꯥ ꯑꯗꯨ ꯊꯣꯛꯄꯤꯈ꯭ꯔꯦ꯫ ꯑꯗꯨꯒ ꯑꯅꯤꯡꯕ ꯑꯄꯥꯝꯕ ꯄꯥꯡꯊꯣꯛꯂꯨ ꯍꯥꯏꯗꯨꯅ ꯏꯪꯒꯤꯠ ꯇꯧꯔꯛꯂꯝꯃꯤ꯫ ꯄꯥꯏꯈꯣꯝꯕ ꯃꯁꯥꯗ ꯄꯨꯜꯂꯤꯕꯗꯨ ꯍꯦꯛ ꯂꯧꯊꯣꯛꯈꯤꯕꯗꯒꯤ ꯑꯉꯝꯕꯗ ꯃꯄꯥꯜꯒꯤ ꯊꯣꯡ ꯑꯗꯨ ꯂꯣꯟꯅꯕꯒꯤꯗꯃꯛ ꯍꯥꯏꯔꯛꯂꯝꯃꯤ꯫ ꯁꯦꯅꯥꯄꯇꯤ ꯑꯉꯝꯕꯁꯨ ꯀꯥꯗꯨꯒꯤ ꯊꯣꯡ ꯑꯗꯨ ꯃꯅꯨꯡꯗꯒꯤ ꯆꯦꯠꯅ ꯊꯤꯡꯖꯤꯟꯈ꯭ꯔꯦ꯫ ꯑꯗꯨꯒ ꯄꯥꯏꯈꯣꯝꯕꯅ, "ꯇꯥꯔꯤꯕ꯭ꯔꯥ ꯏꯅꯤꯡꯊꯧ ꯑꯃꯗꯤ ꯃꯍꯥꯔꯥꯅꯤ, ꯑꯁꯣꯝꯗ ꯑꯃꯨꯛꯇ ꯂꯦꯡꯊꯣꯛꯄꯤꯔꯛꯎ, ꯑꯃꯨꯛꯇꯪꯗꯤ ꯇꯨꯡ ꯍꯟꯅ ꯃꯤꯠꯌꯦꯡ ꯁꯝꯈꯥꯏꯕꯤꯔꯛꯎ꯫" ꯇꯦꯜꯍꯩꯕ ꯄꯟꯊꯗꯦ, ꯇꯨꯡ ꯍꯟꯅ ꯁꯠ ꯑꯣꯟꯊꯣꯔꯛꯏ꯫ ꯑꯗꯨꯕꯨ ꯃꯈꯨꯔꯥ ꯄꯥꯏꯈꯣꯝꯕ ꯑꯗꯨꯗꯤ ꯃꯍꯥꯛꯀꯤ ꯁꯤꯡꯍꯥꯁꯟ ꯑꯗꯨꯗ ꯃꯈꯣꯡ ꯊꯥꯡꯒꯠꯇꯨꯅ ꯅꯤꯡꯊꯤꯅ ꯐꯝꯗꯨꯅ ꯂꯩꯔꯝꯂꯤ꯫ ꯃꯗꯨ ꯎꯕꯗ ꯇꯤꯜꯍꯩꯕ ꯁꯦꯅꯥꯄꯇꯤ ꯇꯝꯅ ꯆꯪꯁꯤꯜꯂꯛꯏ꯫ ꯃꯁꯥꯗꯒꯤ ꯊꯥꯡꯁꯥꯡ ꯑꯗꯨ ꯁꯠꯇꯣꯛꯂꯒ ꯍꯥꯠꯂꯒꯦ ꯍꯥꯏꯕꯒꯤ ꯃꯇꯥꯒꯨꯝꯅ꯫ ꯑꯉꯝꯕ ꯑꯗꯨꯗꯤ ꯀꯔꯤꯁꯨ ꯅꯥꯁꯨꯡꯈꯤꯗ꯭ꯔꯤ, ꯅꯣꯛꯇꯨꯅ ꯑꯗꯨꯃꯛ ꯂꯩꯔꯝꯃꯤ꯫ ꯇꯦꯜꯍꯩꯕꯒꯤ ꯂꯝꯕꯤꯗ ꯃꯣꯔꯥ ꯑꯃꯅ ꯊꯠꯇꯨꯅ ꯊꯝꯈ꯭ꯔꯤ꯫ ꯂꯥꯟꯉꯝꯕꯁꯨ ꯇꯦꯜꯍꯩꯕꯕꯨ ꯉꯥꯛ ꯁꯦꯟꯗꯨꯅ ꯂꯩꯈ꯭ꯔꯤ, ꯀꯔꯤ ꯀꯔꯤ ꯇꯧꯔꯛꯂꯕꯁꯨ ꯍꯥꯏꯕꯒꯤ ꯃꯇꯥꯒꯨꯝꯅ꯫ ꯑꯁꯨꯝꯅ ꯈꯣꯡꯃꯤ ꯃꯌꯥꯝ ꯑꯃ ꯃꯄꯥꯜ ꯊꯣꯛꯈ꯭ꯔꯕ ꯃꯇꯨꯡ, ꯅꯤꯡꯊꯧ ꯑꯃꯗꯤ ꯃꯍꯥꯔꯥꯅꯤ ꯑꯅꯤ ꯑꯁꯤꯅ ꯃꯍꯜ ꯑꯁꯤꯗ ꯅꯥꯏꯇꯣꯝ ꯂꯩꯔꯤ ꯈꯪꯕꯗ, ꯁꯦꯅꯥꯄꯇꯤ ꯑꯉꯝꯕꯅ ꯃꯁꯥꯒꯤ ꯁꯛꯂꯣꯟ ꯂꯣꯏꯅꯃꯛ ꯎꯠꯊꯣꯔꯛꯂꯤ꯫ ꯇꯦꯜꯍꯩꯕꯁꯨ ꯊꯧꯔꯥꯡ ꯄꯨꯝꯕꯗꯣ ꯃꯍꯥꯛꯅ ꯁꯤꯜꯂꯤꯕꯅꯤ ꯍꯥꯏꯕ ꯈꯪꯂꯛꯂꯝꯃꯤ꯫ ꯀꯔꯤꯒꯤ ꯊꯧꯔꯥꯡ ꯑꯁꯤ ꯂꯩꯕꯥꯛꯀꯤ ꯁꯦꯅꯥꯄꯇꯤ ꯑꯃꯅ ꯁꯤꯜꯂꯤꯕꯅꯣ ꯍꯥꯏꯕꯗꯤ ꯈꯪꯈꯤꯗ꯭ꯔꯤ꯫ ꯂꯩꯃꯔꯦꯝꯕꯤ ꯊꯝꯕꯥꯜ ꯑꯗꯨꯁꯨ ꯈꯪꯂꯛꯏ꯫ ꯐꯠꯇ꯭ꯔꯕ ꯊꯕꯛ ꯑꯁꯤ ꯃꯌꯥꯝꯒꯤ ꯃꯃꯤꯠꯇ ꯎꯠ ꯆꯥꯏꯗꯨꯅ ꯑꯐꯕ ꯁꯥꯔꯒ ꯂꯥꯟꯃꯤ ꯃꯌꯥꯝ ꯍꯣꯏꯗꯣꯛꯂꯒ ꯀꯣꯅꯨꯡ ꯇꯝꯅ ꯊꯥꯖꯤꯜꯂꯛꯄꯅꯤ ꯍꯥꯏꯕꯗꯨ ꯈꯪꯂꯝꯃꯤ꯫ ꯑꯁꯣꯝꯗꯅ ꯄꯥꯏꯈꯣꯝꯕ, ꯂꯥꯟꯉꯝꯕ, ꯃꯣꯔꯥꯝꯕ ꯑꯃꯗꯤ ꯇꯦꯜꯍꯩꯕ ꯃꯍꯜ ꯑꯗꯨꯒꯤ ꯃꯅꯨꯡꯗ ꯑꯀꯟꯕ ꯂꯥꯡꯊꯦꯡꯅꯔꯤꯉꯩ, ꯂꯩꯃꯔꯦꯝꯕꯤ ꯊꯝꯕꯥꯜ ꯅꯥꯔꯣꯜꯗꯒꯤ ꯆꯣꯡꯊꯣꯔꯛꯇꯨꯅ "ꯄꯨꯝꯅꯃꯛꯁꯤ ꯅꯪꯅ ꯁꯤꯜꯂꯤꯕꯅꯤ" ꯍꯥꯏꯗꯨꯅ ꯁꯦꯅꯥꯄꯇꯤ ꯑꯉꯝꯕꯒꯤ ꯃꯉꯛ ꯑꯗꯨ ꯊꯥꯡꯁꯥꯡꯅ ꯍꯥꯏꯊꯈ꯭ꯔꯦ꯫ ꯃꯐꯝ ꯑꯗꯨꯗ ꯁꯦꯅꯥꯄꯇꯤꯒꯤ ꯄꯨꯟꯁꯤ ꯑꯗꯨ ꯂꯣꯡꯈꯤ꯫ ꯅꯤꯡꯊꯧ ꯇꯦꯜꯍꯩꯕ ꯑꯃꯗꯤ ꯃꯍꯥꯔꯥꯅꯤ ꯊꯝꯕꯥꯜ ꯃꯈꯣꯏ ꯑꯅꯤ ꯆꯪꯗꯅ ꯅꯥꯔꯣꯜꯗꯒꯤ ꯑꯔꯣꯟꯕ ꯂꯝꯕꯤꯗ ꯂꯥꯛꯄ ꯆꯪꯂꯛꯄ ꯂꯥꯟꯃꯤ ꯀꯌꯥꯁꯨ ꯍꯥꯠꯂꯝꯃꯤ꯫ ꯑꯁꯣꯝꯗꯗꯤ ꯇꯦꯜꯍꯩꯕ ꯃꯥꯒꯤ ꯅꯨꯄꯤ ꯑꯗꯨ ꯊꯥ ꯁꯨꯖꯤꯜꯂꯛꯄꯅ ꯀꯔꯤ ꯊꯣꯛꯂꯒꯕ ꯍꯥꯏꯗꯨꯅ ꯑꯋꯥꯕ ꯀꯌꯥꯁꯨ ꯃꯥꯌꯣꯛꯅꯔꯝꯃꯤ꯫ ꯇꯦꯜꯍꯩꯕꯁꯨ ꯁꯣꯛꯅꯔꯤꯕ ꯂꯥꯟ ꯑꯗꯨ ꯈꯣꯏꯖꯪꯅ ꯂꯥꯟꯊꯦꯡꯅꯕꯗꯨ ꯉꯝꯖꯔꯝꯗꯦ, ꯃꯥꯒꯤ ꯅꯨꯄꯤꯒꯤ ꯈꯟꯕꯗ꯫ ꯑꯗꯨꯒ ꯂꯥꯟ ꯁꯣꯛꯅ ꯁꯣꯛꯅꯅ ꯑꯁꯨꯝꯅ ꯂꯥꯎꯔꯛꯑꯝꯃꯤ, "ꯂꯩꯃꯔꯦꯟꯕꯤ, ꯅꯍꯥꯛ ꯑꯔꯣꯟꯕ ꯁꯨꯔꯨꯡꯒꯤ ꯂꯝꯕꯤꯗ ꯆꯦꯟꯈ꯭ꯔꯣ, ꯑꯗꯨꯒ ꯑꯍꯦꯟꯕ ꯂꯥꯟꯃꯤ ꯊꯥꯖꯤꯜꯂꯛꯎ꯫ ꯅꯪ ꯂꯩꯕꯅ ꯅꯪꯒꯤ ꯈꯟꯕꯗ ꯂꯥꯟ ꯑꯁꯤ ꯁꯣꯛꯅꯕꯗ ꯑꯩ ꯌꯥꯝꯅ ꯆꯤꯡꯅꯕ ꯐꯥꯎꯔꯛꯂꯤ꯫ ꯅꯪ ꯃꯐꯝ ꯑꯁꯤ ꯊꯥꯗꯣꯛꯇꯨꯅ ꯆꯠꯈ꯭ꯔꯣ꯫" ꯊꯝꯕꯥꯜꯅ, "ꯏꯅꯤꯡꯊꯧ, ꯀꯔꯤꯒꯤ ꯅꯅꯥꯏ ꯅꯨꯄꯤꯗ ꯑꯗꯨꯒꯨꯝꯂꯕ ꯋꯥꯐꯝ ꯇꯥꯛꯄꯤꯔꯤꯕꯅꯣ? ꯑꯩꯒꯤ ꯊꯧꯅꯥ ꯉꯁꯤꯁꯨ ꯃꯌꯦꯡ ꯇꯥꯗ꯭ꯔꯤ꯫ ꯀꯔꯤꯒꯤ ꯅꯤꯡꯊꯧ ꯊꯝꯂꯝꯂꯒ ꯑꯩꯅ ꯑꯩꯒꯤ ꯊꯋꯥꯏ ꯍꯤꯡꯅꯕꯒꯤꯗꯃꯛ ꯀꯔꯤꯒꯤ ꯂꯥꯟꯐꯝ ꯊꯥꯗꯣꯛꯀꯗꯕꯅꯣ? ꯂꯥꯛꯅꯤꯡꯕ ꯂꯥꯟꯃꯤ ꯀꯌꯥ ꯂꯥꯛꯆꯁꯅꯨ, ꯑꯩꯒꯤ ꯄꯥꯏꯔꯤꯕ ꯊꯥꯡ ꯑꯁꯤꯅ ꯃꯌꯥ ꯇꯥꯗ꯭ꯔꯤ ꯐꯥꯎꯕ ꯂꯦꯞꯄ ꯂꯩꯇꯅ ꯂꯥꯟꯊꯦꯡꯅꯒꯅꯤꯌꯦ꯫" ꯇꯦꯜꯍꯩꯕꯅ, "ꯊꯝꯕꯥꯜ, ꯑꯩꯅ ꯍꯥꯏꯔꯤꯕꯁꯤ ꯅꯪ ꯏꯜꯂꯨ꯫ ꯅꯪꯒꯤ ꯈꯨꯖꯤ ꯈꯥꯗ ꯃꯤꯇꯝꯂꯤꯕ ꯑꯉꯥꯡ ꯑꯗꯨꯒꯤ ꯈꯜꯂꯒ ꯅꯪ ꯆꯠꯈ꯭ꯔꯣ, ꯅꯪ ꯆꯦꯟꯈ꯭ꯔꯣ꯫ ꯑꯩꯒꯤ ꯊꯣꯏꯅ ꯈꯜꯂꯨꯒꯅꯨ꯫" ꯑꯁꯨꯝꯅ ꯅꯤꯡꯊꯧ ꯇꯦꯜꯍꯩꯕꯅ ꯐꯅ ꯀꯟꯅ ꯍꯥꯏꯔꯕꯁꯨ ꯂꯩꯃꯔꯦꯟꯕꯤ ꯊꯝꯕꯥꯜ ꯑꯗꯨ ꯂꯥꯟꯐꯝ ꯑꯗꯨ ꯊꯥꯗꯣꯛꯎ ꯍꯥꯏꯕ ꯌꯥꯈꯤꯗ꯭ꯔꯤ꯫ ꯍꯤꯡꯂꯕꯁꯨ ꯁꯤꯔꯕꯁꯨ ꯄꯨꯟꯅ ꯃꯥꯌꯣꯛꯅꯒꯅꯤ ꯍꯥꯏꯗꯨꯅ ꯈꯟꯗꯨꯅ ꯂꯩꯈ꯭ꯔꯦ꯫ ꯃꯍꯥꯔꯥꯅꯤ ꯁꯩꯇ꯭ꯌꯕꯇꯤꯒꯤ ꯃꯆꯥ ꯃꯣꯔꯥꯝꯕ ꯑꯗꯨꯁꯨ ꯇꯦꯜꯍꯩꯕꯒꯤ ꯃꯈꯨꯠꯇ ꯊꯋꯥꯏ ꯊꯥꯈ꯭ꯔꯦ꯫ ꯍꯧꯖꯤꯛꯇꯤ ꯂꯥꯟꯐꯝ ꯑꯁꯤꯗ ꯐꯠꯇ꯭ꯔꯕ ꯃꯄꯥ ꯃꯆꯥ ꯂꯥꯟꯉꯝꯕ ꯑꯃꯗꯤ ꯄꯥꯏꯈꯣꯝꯕ ꯈꯛꯇ ꯉꯥꯏꯍꯧꯔꯤ꯫ ꯑꯗꯨꯕꯨ ꯍꯥꯟꯅ ꯐꯠꯇꯕ ꯁꯦꯅꯥꯄꯇꯤ ꯑꯉꯝꯕꯅ ꯂꯝꯕꯤ ꯁꯤꯜꯂꯝꯕꯅ ꯌꯦꯛꯅꯕꯒꯤ ꯂꯥꯟꯃꯤꯗꯤ ꯂꯦꯞꯄ ꯂꯩꯇꯅ ꯆꯪꯁꯤꯜꯂꯛꯑꯝꯃꯤ꯫ ꯑꯗꯨꯕꯨ ꯊꯝꯕꯥ ꯅꯨꯄꯤ ꯑꯣꯏꯔꯕꯁꯨ ꯅꯨꯄꯥ 10ꯒ ꯂꯝꯕꯥ ꯇꯧꯕꯗ ꯍꯨꯃꯥꯡ ꯃꯔꯤꯛ ꯑꯃꯠꯇ ꯐꯥꯎꯕ ꯀꯥꯗꯕꯤ ꯅꯨꯄꯤ ꯍꯥꯏꯕꯗꯨ ꯑꯣꯏꯔꯝꯃꯤ꯫ ꯃꯗꯨꯅꯁꯨ ꯃꯥꯒꯤ ꯃꯄꯨꯔꯣꯏꯕ ꯅꯤꯡꯊꯧ ꯑꯁꯤꯅ ꯃꯥꯕꯨ ꯊꯥꯗꯣꯛꯂꯝꯃꯨ ꯍꯥꯏꯕꯗ ꯌꯥꯗ꯭ꯔꯤꯕꯅꯤ꯫ ꯐꯅ ꯀꯨꯏꯅ ꯃꯍꯜ ꯑꯁꯤꯒꯤ ꯃꯅꯨꯡꯗ ꯆꯣꯛꯊꯕ ꯂꯩꯇꯅ ꯂꯥꯟꯊꯦꯡꯅꯔꯤ꯫ ꯅꯤꯡꯊꯧ ꯑꯃꯗꯤ ꯃꯍꯥꯔꯥꯅꯤ ꯌꯦꯛꯅꯕꯒꯤ ꯑꯁꯤꯕ ꯍꯛꯆꯥꯡꯅ ꯃꯍꯜ ꯑꯗꯨ ꯃꯐꯝ ꯈꯨꯗꯤꯡꯃꯛꯇ ꯇꯥꯗꯨꯅ ꯂꯩꯔꯔꯤ꯫ ꯑꯗꯨꯕꯨ ꯔꯥꯖꯃꯍꯜ ꯑꯁꯤꯒꯤ ꯊꯣꯡ ꯂꯣꯟꯈꯤꯕ ꯁꯦꯅꯥꯄꯇꯤꯅ ꯃꯥꯒꯤ ꯌꯥꯊꯪ ꯑꯃꯠꯇ ꯐꯪꯗꯅ ꯆꯪꯂꯛꯄ ꯌꯥꯔꯣꯏ ꯍꯥꯏꯗꯨꯅ ꯇꯥꯛꯂꯝꯕꯗꯨꯅ ꯀꯅꯥꯅꯁꯨ ꯃꯍꯜ ꯑꯁꯤꯒꯤ ꯃꯅꯨꯡꯗ ꯆꯪꯂꯛꯂꯝꯗꯦ꯫ ꯃꯔꯝ ꯑꯁꯤꯅ ꯀꯔꯤ ꯊꯣꯛꯏ ꯈꯪꯗꯕꯅ ꯂꯥꯟꯃꯤ ꯑꯃꯠꯇꯒꯤ ꯃꯇꯦꯡꯁꯨ ꯐꯪꯈꯤꯗ꯭ꯔꯕꯅꯤ꯫ ꯌꯦꯛꯅꯕꯒꯤ ꯃꯤꯑꯣꯏꯅ ꯃꯁꯤꯡ ꯍꯦꯟꯕꯅ ꯍꯧꯖꯤꯛꯇꯤ ꯇꯦꯜꯍꯩꯕꯗꯨꯁꯨ ꯃꯁꯥ ꯆꯣꯛꯊꯔꯛꯑꯝꯃꯤ꯫ ꯄꯥꯡꯒꯜ ꯃꯌꯦꯡ ꯇꯥꯔꯛꯂꯤ꯫ ꯑꯗꯨꯕꯨ ꯂꯩꯃꯔꯦꯟꯕꯤ ꯊꯝꯕꯥꯜ ꯃꯤꯀꯨꯞ ꯑꯁꯤ ꯐꯥꯎꯕ ꯈꯣꯡꯐꯝ ꯑꯃꯠꯇ ꯍꯟꯗꯦ꯫ ꯌꯦꯛꯅꯕ ꯀꯌꯥꯒꯤ ꯊꯋꯥꯏ ꯂꯧꯔꯤ꯫ ꯇꯦꯜꯍꯩꯕꯒꯤ ꯄꯥꯡꯒꯜ ꯊꯧꯅꯥꯗꯣ ꯃꯌꯦꯡ ꯇꯥꯔꯛꯂꯤ ꯍꯥꯏꯕꯗꯣ ꯊꯝꯕꯥꯜꯁꯨ ꯈꯪꯂꯛꯂꯝꯃꯤ꯫ ꯑꯗꯨꯅ ꯊꯝꯕꯥꯜ ꯂꯥꯂꯣꯡ ꯀꯌꯥ ꯍꯣꯡꯗꯣꯛꯇꯨꯅ ꯇꯦꯜꯍꯩꯕꯒꯤ ꯉꯥꯛ ꯁꯦꯟꯅꯕꯒꯤꯗꯃꯛ ꯍꯣꯠꯅꯔꯛꯑꯝꯃꯤ꯫ ꯍꯧꯖꯤꯛꯇꯤ ꯅꯤꯡꯊꯧ ꯑꯃꯗꯤ ꯃꯍꯥꯔꯥꯅꯤ ꯑꯅꯤ ꯑꯗꯨ ꯇꯨꯡ ꯇꯨꯡ ꯑꯣꯟꯁꯤꯟꯅꯈ꯭ꯔꯦ꯫ ꯃꯥꯡꯗ ꯂꯥꯛꯄ ꯆꯪꯂꯛꯄ ꯀꯌꯥꯒ ꯃꯥꯌꯣꯛꯅꯔꯤ꯫ ꯂꯥꯟꯐꯝ ꯑꯗꯨ ꯃꯥꯏꯊꯤꯕ ꯇꯥꯔꯦ ꯈꯟ ꯁꯦꯅꯥꯄꯇꯤ ꯑꯉꯝꯕꯅ ꯂꯣꯜꯂꯝꯕ ꯊꯣꯡꯖꯥꯎ ꯑꯗꯨ ꯇꯦꯜꯍꯩꯕꯅ ꯍꯥꯡꯅꯕꯒꯤꯗꯃꯛ ꯍꯣꯠꯅꯔꯛꯏ꯫ ꯊꯣꯡ ꯑꯗꯨ ꯍꯥꯡꯅꯕ ꯍꯣꯠꯅꯕꯗ ꯑꯄꯟꯕ ꯄꯤꯔꯛꯄ ꯀꯌꯥ ꯑꯃꯁꯨ ꯊꯝꯕꯥꯜꯅ ꯑꯃꯃꯝꯇꯪ ꯑꯣꯏꯅ ꯊꯋꯥꯏ ꯂꯧꯔꯝꯃꯤ꯫ ꯑꯗꯨꯕꯨ ꯊꯣꯡ ꯑꯗꯨ ꯄꯣꯔꯣꯟ ꯀꯌꯥ ꯑꯃꯁꯨ ꯂꯣꯜꯂꯝꯕꯅ ꯂꯥꯟ ꯑꯗꯨꯕꯨ ꯂꯦꯞꯄ ꯂꯩꯇꯅ ꯊꯦꯡꯅꯔꯤꯕ ꯑꯣꯏꯕꯅ ꯄꯥꯛ ꯍꯦꯛ ꯍꯥꯡꯕ ꯉꯝꯂꯝꯗꯦ꯫ ꯀꯣꯟꯅꯊꯪꯗ ꯎꯆꯤꯜ ꯅꯥꯆꯤꯟ ꯌꯥꯝꯅ ꯋꯥꯅ ꯊꯣꯡ ꯑꯗꯨꯕꯨ ꯍꯥꯡꯕꯗꯤ ꯉꯝꯈ꯭ꯔꯤ꯫ ꯊꯣꯡ ꯑꯗꯨ ꯍꯥꯡꯂꯛꯄꯗ ꯑꯣꯏꯔꯝꯂꯤꯕ ꯐꯤꯕꯝꯁꯤꯡ ꯑꯗꯨꯗꯤ ꯂꯥꯟꯃꯤ ꯀꯌꯥꯅ ꯆꯪꯁꯤꯜꯂꯛꯄꯗ ꯃꯍꯜ ꯑꯗꯨꯒꯤ ꯃꯅꯨꯡ ꯑꯗꯨꯗꯤ ꯑꯁꯤꯕ ꯑꯁꯣꯛꯄꯗꯅ ꯄꯤꯛ ꯊꯟꯗꯨꯅ ꯂꯩꯔꯝꯂꯤ꯫ ꯌꯦꯛꯅꯕ ꯂꯥꯟꯃꯤ ꯀꯌꯥꯅꯁꯨ ꯅꯤꯡꯊꯧ ꯑꯃꯗꯤ ꯃꯍꯥꯔꯥꯅꯤ ꯑꯁꯤꯗ ꯀꯣꯏꯁꯤꯟꯗꯨꯅ ꯂꯩꯔꯝꯈꯤ꯫ ꯍꯧꯖꯤꯛꯇꯤ ꯇꯦꯜꯍꯩꯕ ꯑꯃꯗꯤ ꯊꯝꯕꯥꯜ ꯀꯔꯤꯁꯨ ꯎꯄꯥꯏ ꯂꯩꯈꯤꯗ꯭ꯔꯤ꯫ ꯇꯦꯜꯍꯩꯕꯒꯤ ꯃꯉꯛꯁꯝꯗ ꯄꯥꯏꯈꯣꯝꯕꯅ ꯊꯥꯡꯅ ꯅꯝꯗꯨꯅ ꯂꯩꯔꯝꯃꯤ꯫ ꯔꯥꯖꯃꯍꯜ ꯑꯁꯤꯒꯤ ꯂꯥꯟꯃꯤꯁꯤꯡ ꯑꯗꯨꯁꯨ ꯀꯔꯤꯁꯨ ꯇꯧꯕ ꯉꯝꯈꯤꯗ꯭ꯔꯤ꯫ ꯑꯗꯨꯒ ꯃꯈꯣꯏꯒꯤ ꯁꯦꯅꯥꯄꯇꯤ ꯑꯉꯝꯕꯗꯨꯁꯨ ꯁꯤꯗꯨꯅ ꯂꯩꯔꯝꯈꯤ꯫ ꯍꯧꯖꯤꯛꯇꯤ ꯔꯥꯖꯃꯍꯜ ꯑꯗꯨꯒꯤ ꯅꯤꯡꯊꯧ ꯇꯦꯜꯍꯩꯕ ꯌꯦꯛꯅꯕꯅ ꯈꯨꯗꯨꯝ ꯆꯟꯁꯤꯟꯈꯤꯕꯅ ꯃꯍꯜ ꯑꯗꯨꯒꯤ ꯌꯨꯝꯕꯤ ꯑꯃꯗ ꯄꯨꯟꯗꯨꯅ ꯊꯝꯈ꯭ꯔꯤ꯫ ꯑꯗꯨꯒ ꯄꯥꯏꯈꯣꯝꯕꯅ ꯂꯥꯟꯃꯤꯁꯤꯡ ꯑꯗꯨ ꯍꯟꯗꯣꯛꯈꯤꯅꯕꯒꯤꯗꯃꯛ ꯍꯥꯏꯔꯛꯂꯝꯃꯤ꯫ ꯂꯣꯏꯅꯅ ꯃꯥꯒꯤ ꯂꯥꯟꯃꯤꯁꯤꯡꯗ ꯍꯥꯟꯅꯒꯨꯝꯅ ꯊꯣꯡꯖꯥꯎ ꯑꯗꯨ ꯂꯣꯜꯍꯟꯈꯤ꯫ ꯂꯥꯟꯃꯤꯁꯤꯡ ꯑꯗꯨꯁꯨ ꯍꯟꯗꯣꯛꯂꯤ꯫ ꯔꯥꯖꯃꯍꯜ ꯑꯗꯨꯒꯤ ꯅꯤꯡꯊꯧꯅ ꯕꯟꯗꯤ ꯑꯣꯏꯅ ꯐꯥꯈ꯭ꯔꯕꯗ ꯍꯥꯡꯂꯝꯕ ꯁꯅꯥꯊꯣꯡ ꯑꯗꯨꯁꯨ ꯂꯣꯟꯁꯤꯟꯈ꯭ꯔꯦ꯫ ꯑꯗꯨꯒ ꯄꯥꯏꯈꯣꯝꯕꯅ ꯑꯁꯨꯝꯅ ꯍꯥꯏꯔꯛꯏ, "ꯊꯧꯅꯥ ꯐꯕꯤ ꯆꯤꯡꯃꯤ ꯅꯤꯉꯣꯜ, ꯍꯧꯖꯤꯛꯇꯤ ꯀꯔꯤ ꯊꯣꯛꯂꯤ? ꯅꯈꯨꯠꯅ ꯄꯥꯏꯔꯤꯕ ꯈꯨꯠꯂꯥꯏ ꯑꯗꯣ ꯂꯩꯃꯥꯏꯗ ꯊꯝꯃꯨ꯫ ꯃꯈꯥ ꯇꯥꯅ ꯑꯩꯒꯤ ꯂꯥꯟꯃꯤ ꯑꯃꯠꯇꯒ ꯁꯣꯛꯄ ꯌꯥꯔꯣꯏ꯫ ꯅꯪꯒꯤ ꯅꯄꯨꯔꯣꯏꯕꯁꯤ ꯑꯗꯨꯃꯛ ꯂꯣꯏꯔꯦ, ꯁꯣꯛꯄꯨ ꯁꯣꯛꯂꯕꯗꯤ꯫ ꯑꯗꯨꯅ ꯑꯩꯉꯣꯟꯗ ꯆꯪꯖꯔꯛꯎ꯫" ꯂꯩꯃꯔꯦꯟꯕꯤ ꯊꯝꯕꯥꯜ ꯃꯥꯒꯤ ꯃꯄꯨꯔꯣꯏꯕ ꯇꯦꯜꯍꯩꯕꯗꯨ ꯐꯥꯗꯨꯅ ꯊꯝꯈꯤꯕꯅ ꯃꯈꯥ ꯇꯥꯅ ꯂꯥꯟꯊꯦꯡꯅꯕ ꯌꯥꯈꯤꯗ꯭ꯔꯤ꯫ ꯃꯈꯨꯠꯅ ꯄꯥꯏꯔꯝꯕ ꯈꯨꯠꯂꯥꯏ ꯑꯗꯨꯁꯨ ꯂꯩꯃꯥꯏꯗ ꯊꯝꯈꯤ꯫ ꯑꯗꯨꯒ ꯃꯍꯥꯛꯀꯤ ꯃꯄꯨꯔꯣꯏꯕꯕꯨ ꯊꯥꯗꯣꯛꯄꯤꯅꯕꯒꯤꯗꯃꯛ ꯍꯥꯏꯅꯁꯨ ꯍꯥꯏꯖꯔꯝꯃꯤ꯫ ꯑꯗꯨꯕꯨ ꯄꯥꯏꯈꯣꯝꯕꯅ ꯇꯥꯕꯤꯈꯤꯗꯦ꯫ ꯃꯗꯨꯒꯤ ꯃꯍꯨꯠꯇ ꯃꯍꯜ ꯑꯗꯨꯒꯤ ꯁꯤꯡꯍꯥꯁꯟ ꯑꯁꯤꯃꯛꯇꯗ ꯐꯝꯗꯨꯅ ꯑꯁꯨꯝꯅ ꯍꯥꯏꯔꯛꯂꯝꯃꯤ, "ꯁꯦꯡꯂꯧ ꯁꯛꯇꯝꯗ ꯊꯣꯏꯅ ꯍꯦꯟꯅ ꯆꯪꯈꯣꯜꯂꯕꯤ, ꯆꯤꯡꯗ ꯁꯥꯠꯄꯤ ꯏꯉꯦꯂꯩ ꯆꯤꯟꯅꯗꯅ ꯀꯦꯟꯈꯤꯕ ꯅꯀꯨ ꯑꯩꯅ ꯄꯥꯝꯃꯨꯏꯗꯣ, ꯂꯨꯈ꯭ꯔꯥꯁꯤꯡꯗꯁꯨ ꯆꯜꯍꯟꯅꯤꯡꯗꯦꯗꯣ꯫ ꯅꯪꯒꯤ ꯅꯨꯄꯥꯒꯤ ꯄꯨꯟꯁꯤꯁꯨ ꯀꯟꯕ ꯑꯣꯏꯅ ꯑꯩꯒꯤ ꯌꯦꯠ ꯊꯪꯕ ꯇꯝꯄꯥꯛ ꯑꯁꯤꯗ ꯃꯤꯀꯨꯞ ꯑꯃꯠꯇ ꯄꯣꯊꯥꯖꯔꯨ ꯂꯥꯎ꯫" ꯑꯁꯨꯝꯅ ꯃꯈꯨꯔꯥ ꯄꯥꯏꯈꯣꯝꯕꯅ ꯋꯥꯍꯩ ꯈꯔ ꯀꯟꯅ ꯍꯥꯏꯔꯛꯄꯁꯤꯗ ꯇꯥꯕ ꯂꯩꯕ ꯉꯝꯂꯛꯇ꯭ꯔꯤ ꯇꯦꯜꯍꯩꯕꯗꯣ꯫ ꯑꯗꯨꯕꯨ ꯌꯨꯝꯕꯤ ꯑꯃꯗ ꯆꯦꯠꯅ ꯐꯥꯗꯨꯅ ꯊꯝꯈꯤꯕꯅ ꯀꯔꯤꯁꯨ ꯄꯥꯡꯒꯜ ꯊꯣꯛꯄꯗꯤ ꯉꯝꯖꯗꯦ, ꯀꯞꯆꯕ ꯂꯥꯎꯖꯕ ꯅꯠꯇꯅ꯫ ꯂꯩꯃꯔꯦꯟꯕꯤ ꯊꯝꯕꯥꯜ ꯑꯗꯨꯁꯨ ꯇꯦꯜꯍꯩꯕꯒꯤ ꯅꯨꯡꯁꯤꯔꯕ ꯁꯛꯇꯝ ꯑꯗꯨꯕꯨ ꯌꯦꯡꯗꯨꯅ ꯂꯩꯖꯩ꯫ ꯃꯤꯠꯁꯅꯥ ꯑꯗꯨꯁꯨ ꯄꯤꯔꯥꯡꯅ ꯈꯥꯡꯕ ꯉꯝꯗꯅ ꯆꯤꯟꯊꯔꯤ꯫ ꯄꯥꯏꯈꯣꯝꯕꯅ ꯂꯥꯛꯎ ꯍꯥꯏꯗꯨꯅ ꯍꯟꯅ ꯍꯟꯅ ꯀꯧꯔꯕꯗ ꯂꯥꯛꯑꯣ ꯌꯥꯗ꯭ꯔꯕꯗ ꯄꯥꯏꯈꯣꯝꯕꯒꯤ ꯃꯆꯥꯅꯤꯄꯥ ꯂꯥꯟꯉꯝꯕꯅ ꯂꯥꯟꯃꯤ ꯀꯌꯥꯗ ꯌꯥꯊꯪ ꯇꯧꯗꯨꯅ ꯃꯌꯥꯝꯕꯒꯤ ꯅꯨꯄꯤ ꯊꯝꯕꯥꯜ ꯑꯁꯤꯕꯨ ꯃꯄꯥꯕꯨꯡꯒꯤ ꯃꯅꯥꯛ ꯇꯝꯅ ꯆꯤꯡꯗꯨꯅ ꯄꯨꯁꯤꯜꯍꯟꯗꯨꯅ ꯃꯄꯥꯕꯨꯡꯒꯤ ꯇꯝꯄꯥꯛ ꯑꯗꯨꯗ ꯃꯁꯥꯅ ꯌꯥꯗꯅ ꯐꯝꯍꯟꯈ꯭ꯔꯤ꯫ ꯑꯗꯨꯒ ꯄꯥꯏꯈꯣꯝꯕꯅ, "ꯂꯥꯟꯃꯤꯁꯤꯡ ꯑꯃꯗꯤ ꯂꯥꯟꯉꯝꯕ, ꯅꯈꯣꯏ ꯃꯥꯡꯗ ꯂꯩꯔꯤꯕ ꯅꯤꯡꯊꯧ ꯑꯁꯤ ꯀꯔꯤ ꯍꯥꯏꯕ? ꯃꯥꯒꯤ ꯀꯣꯂꯣꯏ ꯃꯤꯡꯂꯦꯟꯗꯣ ꯅꯈꯣꯏ ꯃꯥꯒꯤ ꯅꯨꯄꯤ ꯑꯁꯤꯒꯤ ꯃꯃꯥꯡꯗ ꯌꯥꯝꯅ ꯇꯝꯊꯤꯅ ꯐꯨ꯫ ꯃꯁꯥꯗ ꯆꯩꯅꯥ ꯑꯀꯟ ꯑꯀꯟꯕ ꯐꯪꯍꯜꯂꯨ꯫ ꯑꯩ ꯉꯥꯏꯍꯥꯛ ꯃꯥꯒꯤ ꯃꯍꯥꯔꯥꯅꯤ ꯑꯁꯤꯒ ꯑꯔꯣꯟꯕ ꯋꯥꯔꯤ ꯈꯔ ꯁꯥꯒꯦ꯫ ꯃꯃꯤꯠꯃꯛꯅ ꯎꯖꯁꯅꯨ꯫ ꯑꯃꯅ ꯑꯃ, ꯑꯃꯅ ꯑꯃ, ꯑꯗꯨꯒ ꯆꯩꯅꯥ ꯃꯩꯆꯥꯛ ꯈꯪꯖꯔꯁꯅꯨ꯫" ꯑꯁꯨꯝꯅ ꯇꯦꯜꯍꯩꯕꯗꯨ ꯂꯥꯟꯃꯤ ꯃꯌꯥꯝꯅ ꯆꯪ ꯆꯪꯗꯨꯅ ꯑꯣꯠꯄ ꯅꯩꯗꯨꯅ ꯐꯨꯕ ꯍꯧꯔꯛꯂꯝꯃꯤ꯫ ꯑꯗꯨꯒ ꯃꯍꯥꯔꯥꯅꯤ ꯊꯝꯕꯥꯜꯕꯨꯅ ꯃꯥꯒꯤ ꯃꯄꯨꯔꯣꯏꯕ ꯇꯦꯜꯍꯩꯕꯒꯤ ꯃꯃꯥꯡꯃꯛꯇꯗ ꯅꯨꯄꯤ ꯑꯣꯏꯕꯒꯤ ꯏꯀꯥꯏ ꯈꯨꯝꯅꯕꯗꯨ ꯍꯟꯖꯤꯟ ꯍꯟꯖꯤꯟ ꯃꯥꯡꯍꯟꯈꯤ꯫ ꯑꯃꯨꯛ ꯄꯥꯏꯈꯣꯝꯕꯅ ꯃꯆꯥ ꯂꯥꯟꯉꯝꯕꯗ ꯃꯌꯥꯝꯕ ꯇꯦꯜꯍꯩꯕꯕꯨ ꯍꯥꯠꯇꯣꯛꯂꯨ ꯍꯥꯏꯗꯨꯅ ꯌꯥꯊꯪ ꯄꯤꯔꯛꯂꯝꯃꯤ꯫ ꯂꯥꯟꯉꯝꯕꯁꯨ ꯃꯄꯥꯕꯨꯡꯒꯤ ꯌꯥꯊꯪꯒꯤ ꯃꯇꯨꯡ ꯏꯟꯅ ꯃꯌꯥꯝꯕꯨꯡ ꯇꯦꯜꯍꯩꯕꯗꯨ ꯌꯣꯠꯁꯨꯛꯅ ꯃꯀꯣꯛꯇ ꯊꯣꯝꯗꯨꯅ ꯍꯟꯖꯤꯟ ꯍꯟꯖꯤꯟ ꯀꯟꯗꯨꯅ ꯃꯍꯥꯔꯥꯅꯤ ꯊꯝꯕꯥꯜꯒꯤ ꯃꯃꯥꯡꯃꯛꯇꯗ ꯍꯥꯠꯇꯣꯛꯈ꯭ꯔꯤ꯫ ꯂꯩꯃꯔꯦꯟꯕꯤ ꯊꯝꯕꯥꯜꯅ, "ꯂꯥꯛꯑꯣ, ꯑꯩꯕꯨꯁꯨ ꯍꯥꯠꯂꯣ꯫ ꯅꯈꯣꯏ ꯅꯄꯥꯅ ꯆꯥ ꯆꯪꯗꯨꯅ ꯃꯤ ꯑꯃ ꯑꯣꯏꯅ ꯄꯣꯛꯂꯕꯁꯨ ꯑꯁꯨꯛ ꯇꯨꯀꯠꯆꯕ ꯁꯥꯖꯠꯁꯤ ꯃꯈꯨꯔꯥꯃꯛꯅ ꯅꯃꯧ ꯅꯨꯄꯤꯗ, ꯑꯗꯨꯁꯨ ꯃꯥꯒꯤ ꯃꯄꯨꯔꯣꯏꯕꯒꯤ ꯃꯃꯥꯡꯃꯛꯇꯗ꯫ ꯅꯈꯣꯏ ꯌꯥꯝꯅ ꯐꯠꯇꯕ ꯁꯥꯅꯤ꯫ ꯑꯩꯕꯨ ꯍꯥꯠꯂꯨ ꯂꯥꯛꯑꯣ꯫ ꯀꯔꯤꯒꯤ ꯍꯧꯖꯤꯛ ꯐꯥꯎꯕ ꯍꯤꯡꯍꯜꯂꯤꯕꯅꯣ? ꯑꯗꯨꯒ ꯈꯪꯉꯨ, ꯀꯔꯤꯒꯨꯝꯕ ꯑꯩꯅ ꯁꯤꯈ꯭ꯔꯕꯁꯨ ꯅꯈꯣꯏꯒꯤ ꯃꯊꯛꯇ ꯃꯄꯣꯛ ꯈꯨꯗꯤꯡ ꯂꯃꯟ ꯈꯨꯝꯒꯅꯤꯌꯦ꯫ ꯀꯅꯥꯁꯨ ꯂꯦꯝꯅ ꯑꯃꯠꯇ ꯊꯥꯔꯣꯏ꯫ ꯑꯗꯨꯒ ꯃꯍꯜ ꯑꯁꯤꯁꯨ ꯀꯅꯥꯒꯤꯁꯨ ꯑꯣꯏꯕ ꯌꯥꯔꯣꯏ꯫ ꯑꯩꯅ ꯃꯇꯝ ꯄꯨꯝꯕꯗ ꯁꯪꯗꯨꯅ ꯊꯝꯒꯅꯤ꯫" ꯐꯠꯇꯕꯗꯒꯤ ꯐꯠꯇꯕ ꯂꯥꯟꯉꯝꯕ ꯃꯌꯥꯝꯕꯒꯤ ꯅꯨꯄꯤ ꯃꯇꯩꯃꯗ ꯑꯅꯤꯡ ꯑꯅꯤꯡꯕ ꯄꯥꯡꯊꯣꯛꯂꯒ ꯑꯣꯏꯕ ꯌꯥꯕ, ꯅꯩꯕ ꯌꯥꯕ ꯅꯩꯔꯕ ꯃꯇꯨꯡ ꯂꯣꯏꯁꯤꯟꯈ꯭ꯔꯣ ꯍꯥꯏꯔꯝꯂꯒ ꯑꯗꯨꯃꯛ ꯃꯍꯜ ꯑꯗꯨ ꯊꯥꯗꯣꯛꯇꯨꯅ ꯆꯠꯈ꯭ꯔꯤ꯫ ꯑꯁꯨꯝꯅ ꯄꯥꯝꯍꯩꯕ ꯃꯍꯥꯛꯅ ꯃꯪꯈꯤꯕ ꯃꯪꯂꯥꯟ ꯑꯗꯨꯒꯤ ꯋꯥꯔꯤ ꯃꯈꯥ ꯄꯨꯝꯕꯗꯨ ꯈꯪꯕ ꯉꯝꯈꯤ, ꯅꯤꯡꯁꯤꯡꯂꯛꯄ ꯉꯝꯈꯤ꯫ ꯃꯍꯥꯛ ꯑꯁꯤ ꯀꯔꯝꯕ ꯀꯅꯥꯒꯤ ꯃꯄꯣꯛꯅꯣ ꯍꯥꯏꯕꯗꯤ ꯆꯞ ꯆꯥꯕ ꯈꯪꯖꯔꯝꯗꯦ꯫ ꯑꯗꯨꯕꯨ ꯃꯍꯥꯛ ꯑꯁꯤ ꯅꯤꯡꯊꯧ ꯇꯦꯜꯍꯩꯕꯒꯤ ꯁꯥꯌꯣꯜ ꯑꯃꯗꯤ ꯑꯣꯏꯒꯅꯤ ꯍꯥꯏꯗꯨꯅ ꯑꯍꯤꯡ ꯑꯁꯤꯃꯛꯇꯗ ꯈꯟꯖꯔꯝꯃꯤ꯫ ꯃꯊꯪꯒꯤ ꯅꯨꯃꯤꯠꯅꯤ꯫ ꯈꯨꯜ ꯑꯗꯨꯒꯤ ꯃꯆꯤꯜ ꯆꯠꯄꯤ ꯑꯉꯝꯂꯥ ꯑꯗꯨ ꯈꯨꯂꯥꯛꯄ ꯎꯅꯕ ꯂꯥꯛꯑꯝꯃꯤ꯫ ꯈꯨꯂꯥꯛꯄ ꯑꯗꯨꯁꯨ ꯑꯉꯝꯂꯥ ꯑꯗꯨ ꯇꯔꯥꯝ ꯇꯔꯥꯝꯅ ꯀꯧꯁꯤꯟꯖꯔꯝꯃꯤ꯫ ꯑꯉꯝꯂꯥ ꯑꯃꯗꯤ ꯈꯨꯂꯥꯛꯄ ꯆꯨꯡꯂꯦꯟ ꯑꯉꯥꯡ ꯑꯣꯏꯔꯤꯉꯩꯗꯒꯤ ꯇꯤꯟꯅꯔꯛꯄ, ꯍꯧꯃꯤꯟ ꯀꯥꯃꯤꯟꯅꯔꯛꯄ ꯃꯔꯨꯞ ꯃꯄꯥꯡ ꯑꯃ ꯑꯣꯏꯔꯝꯃꯤ꯫ ꯑꯉꯝꯂꯥꯅ, "ꯈꯨꯂꯥꯛꯄ, ꯏꯆꯥ ꯅꯨꯄꯥꯒꯤ ꯐꯤꯕꯝ ꯀꯔꯝ ꯇꯧꯔꯤ? ꯀꯔꯤꯁꯨ ꯊꯣꯏꯗꯣꯛꯄꯗꯤ ꯇꯧꯗꯕ ꯅꯠꯇ꯭ꯔꯥ?" ꯈꯨꯂꯥꯛꯄꯅ, "ꯍꯥꯟꯅꯒꯤꯗꯣ ꯑꯣꯏꯗ꯭ꯔꯤ, ꯌꯥꯝꯅ ꯐꯔꯤ꯫ ꯏꯆꯥ ꯅꯨꯄꯤ ꯊꯦꯅꯩꯅꯁꯨ ꯃꯕꯨꯡꯒꯤ ꯁꯦꯕꯥ ꯁꯤꯕꯤ ꯅꯤꯡꯊꯤꯅ ꯇꯧꯕꯤꯗꯅ꯫ ꯑꯗꯨꯕꯨ ꯀꯔꯤ ꯂꯩꯕꯒꯦ ꯅꯪꯅ ꯂꯥꯛꯊꯣꯛꯇꯅ ꯂꯥꯛꯄꯗꯤ?" ꯑꯉꯝꯂꯥꯅ, "ꯋꯥꯐꯝ ꯑꯃ ꯂꯩꯔꯤ, ꯑꯗꯨꯒꯤ ꯍꯦꯛꯇ ꯂꯥꯛꯂꯤꯕꯅꯤ꯫ ꯑꯉꯥꯡꯁꯤꯡꯗꯤ ꯂꯩꯕ꯭ꯔꯣ? ꯑꯗꯨ ꯋꯥꯔꯤ ꯑꯁꯤꯕꯨ ꯃꯐꯝ ꯑꯁꯤꯗ꯫" ꯈꯨꯂꯥꯛꯄꯅ, "ꯑꯉꯝꯂꯥ, ꯀꯔꯤ ꯀꯔꯝꯕ ꯄꯥꯎ ꯑꯣꯏꯔꯕꯅꯣ? ꯍꯦꯛꯇꯃꯛ ꯍꯥꯏꯌꯨ꯫ ꯀꯅꯥꯁꯨ ꯂꯩꯇꯦ꯫ ꯊꯦꯅꯩꯅ ꯃꯕꯨꯡꯁꯨ ꯃꯄꯥꯜꯗ ꯀꯣꯏꯕ ꯄꯨꯕꯤꯒꯅꯤ ꯍꯥꯏꯗꯨꯅ ꯆꯠꯈ꯭ꯔꯤ꯫ ꯅꯪꯅ ꯂꯥꯛꯂꯤꯕꯁꯤ ꯃꯇꯥꯡ ꯌꯥꯝꯅ ꯆꯥꯔꯤ꯫" ꯑꯉꯝꯂꯥꯅ, "ꯈꯨꯂꯥꯛꯄ, ꯋꯥꯐꯝ ꯑꯁꯤꯕꯨ ꯅꯪꯅ ꯊꯥꯖꯒꯗ꯭ꯔꯥ ꯍꯥꯏꯕꯗꯤ ꯑꯩꯁꯨ ꯈꯪꯖꯗꯦ꯫ ꯑꯗꯨꯕꯨ ꯀꯅꯥ ꯅꯠꯇꯦ ꯍꯥꯏꯗꯅ ꯇꯝꯂꯒꯦ ꯈꯜꯂꯤꯕꯅꯤ꯫ ꯑꯩꯅ ꯈꯨꯜ ꯑꯁꯤꯒꯤꯁꯨ ꯀꯔꯤ ꯊꯣꯛꯀꯗꯕ, ꯀꯔꯤ ꯑꯣꯏꯔꯛꯀꯗꯕ ꯍꯥꯏꯗꯅ ꯀꯨꯞꯅ ꯌꯦꯡꯁꯤꯟꯗꯨꯅ ꯂꯥꯛꯂꯤ꯫ ꯉꯁꯤ ꯐꯥꯎꯕꯁꯤ ꯑꯩꯅ ꯂꯥꯛꯆꯅꯤꯡꯕ ꯋꯥꯐꯝꯗꯤ ꯑꯗꯣꯝꯒꯤ ꯏꯆꯥꯅꯨꯄꯥ ꯇꯦꯜꯍꯩꯕ ꯑꯁꯤ ꯑꯆꯝꯕ ꯅꯃꯨ ꯇꯥꯏꯕꯪ ꯑꯃꯗꯤ ꯑꯣꯏꯗ꯭ꯔꯤ꯫ ꯃꯍꯥꯛ ꯑꯁꯤ ꯍꯤꯌꯥꯏ ꯆꯦꯟꯕ ꯃꯤꯑꯣꯏ ꯑꯃ ꯑꯣꯏꯔꯛꯀꯗꯧꯔꯤ꯫" ꯈꯨꯂꯥꯛꯄꯅ, "ꯀꯔꯤꯅꯣ ꯑꯉꯝꯂꯥ, ꯅꯪꯅ ꯃꯇꯥꯡ ꯑꯁꯤꯗ ꯍꯥꯏꯅꯤꯡꯂꯤꯕꯁꯤꯗꯤ? ꯑꯩꯁꯨ ꯃꯐꯝꯗ ꯆꯤꯡꯅꯕ ꯀꯌꯥ ꯐꯥꯎꯔꯤ꯫ ꯍꯟꯗꯛ ꯃꯍꯥꯛꯅ ꯁꯤꯔꯦ ꯍꯥꯏꯗꯨꯅ ꯇꯧꯔꯨꯕꯗꯒꯤ ꯍꯥꯟꯅꯒ ꯃꯥꯟꯅꯗꯕ ꯃꯑꯣꯡ ꯃꯇꯧ ꯀꯌꯥ ꯑꯃ ꯎꯕ ꯐꯪꯏ꯫ ꯑꯗꯨꯒꯤꯁꯨ ꯃꯊꯛꯇ ꯃꯍꯥꯛꯀꯤ ꯃꯤꯡꯁꯨ ꯄꯥꯝꯍꯩꯕ ꯀꯧꯏ ꯍꯥꯏꯗꯨꯅ ꯃꯥꯒꯤ ꯄꯨꯟꯁꯤ ꯋꯥꯔꯤ ꯀꯌꯥ ꯑꯃꯁꯨ ꯂꯤꯗꯨꯅ ꯇꯥꯍꯟꯈ꯭ꯔꯦ꯫ ꯃꯍꯥꯛ ꯑꯁꯤꯕꯨ ꯇꯁꯦꯡꯅ ꯋꯥꯈꯜ ꯃꯥꯡꯈ꯭ꯔꯕ꯭ꯔꯥ?" ꯑꯉꯝꯂꯥꯅ, "ꯅꯠꯇꯦ ꯈꯨꯂꯥꯛꯄ, ꯃꯍꯥꯛ ꯑꯁꯤ ꯋꯥꯈꯜ ꯃꯥꯡꯕ ꯅꯠꯇꯦ꯫ ꯑꯗꯨ ꯃꯍꯥꯛꯀꯤ ꯍꯧꯈꯤꯕ ꯄꯨꯟꯁꯤ ꯋꯥꯔꯤ ꯈꯔ ꯑꯃꯗꯤ ꯉꯝꯅ ꯀꯥꯎꯈ꯭ꯔꯦ, ꯅꯤꯡꯁꯤꯡꯕ ꯉꯝꯂꯔꯣꯏ꯫ ꯀꯔꯤꯒꯨꯝꯕ ꯀꯥꯟꯗꯁꯨ ꯅꯤꯡꯁꯤꯡꯂꯛꯀꯅꯤ꯫ ꯃꯇꯝ ꯑꯗꯨꯗ ꯑꯃꯨꯛ ꯍꯧꯖꯤꯛꯀꯤ ꯑꯣꯏꯔꯤꯕꯁꯤ ꯑꯃꯨꯛ ꯀꯥꯎꯈꯤꯅꯤ꯫ ꯃꯍꯥꯛ ꯑꯁꯤ ꯍꯧꯖꯤꯛ ꯁꯛꯂꯣꯟ ꯑꯅꯤꯗ ꯍꯥꯏꯕ ꯁꯥꯌꯣꯟ ꯑꯅꯤꯗ ꯍꯤꯡꯂꯤꯕꯅꯤ꯫ ꯃꯍꯥꯛꯅ ꯑꯍꯥꯟꯕ ꯃꯐꯝ ꯑꯁꯤꯗ ꯂꯥꯛꯄꯗ ꯇꯦꯜꯍꯩꯕ ꯍꯥꯏꯈꯤꯕꯗꯣ, ꯃꯇꯝ ꯑꯗꯨꯗ ꯃꯍꯥꯛꯀꯤ ꯃꯃꯤꯡ ꯑꯁꯦꯡꯕ ꯇꯦꯜꯍꯩꯕ ꯑꯣꯏꯔꯤ꯫ ꯃꯍꯥꯛ ꯑꯁꯤ ꯈꯨꯜ ꯑꯁꯤꯒꯤ ꯈꯨꯟꯖꯤꯟꯗ ꯂꯩꯔꯤꯕ ꯃꯍꯜ ꯑꯁꯤꯒꯤ ꯅꯤꯡꯊꯧ ꯑꯣꯏꯔꯝꯕ ꯇꯦꯜꯍꯩꯕ ꯈꯨꯟꯊꯣꯛꯂꯦꯝꯕꯒꯤ ꯃꯄꯣꯛ ꯂꯥꯡꯑꯣꯟ ꯁꯌꯣꯜ ꯑꯃꯅꯤ꯫ ꯃꯃꯤꯡꯁꯨ ꯇꯦꯜꯍꯩꯕ ꯍꯥꯏꯗꯨꯅ ꯀꯧꯔꯝꯃꯤ꯫ ꯍꯧꯈꯤꯕ ꯊꯧꯗꯣꯛ ꯆꯕꯥꯡꯀꯨꯠꯀꯤ ꯅꯣꯡꯃ ꯋꯥꯠꯂꯤꯉꯩ ꯒꯥꯡꯇꯤꯒꯤ ꯇꯦꯟꯖꯩꯅ ꯄꯥꯟꯗꯨꯅ ꯃꯍꯥꯛ ꯑꯁꯤ ꯁꯣꯛꯈꯤꯕ ꯃꯇꯝ ꯑꯗꯨꯗ ꯃꯍꯥꯛ ꯑꯁꯤ ꯊꯋꯥꯏ ꯊꯥꯈ꯭ꯔꯕꯅꯤ꯫ ꯃꯥꯒꯤ ꯃꯊꯧ ꯃꯉꯝ ꯇꯧꯅꯕꯒꯤꯗꯃꯛ ꯂꯥꯡꯂꯤꯉꯩꯗ ꯑꯁꯤꯕ ꯍꯛꯆꯥꯡ ꯑꯁꯤꯕꯨ ꯃꯄꯥꯜꯗ ꯊꯥꯡꯗꯣꯔꯛꯈꯤꯕꯗꯣ, ꯃꯇꯝ ꯑꯗꯨꯗ ꯃꯍꯥꯛꯀꯤ ꯑꯁꯤꯕ ꯍꯛꯆꯥꯡ ꯑꯁꯤ ꯍꯧꯗꯣꯡ ꯑꯃꯨꯕꯤ ꯑꯃꯅ ꯂꯝꯂꯥꯟꯈꯤꯕꯅꯤ꯫ ꯃꯄꯨ ꯃꯥꯒꯤ ꯃꯥꯡꯕ ꯌꯥꯗ꯭ꯔꯕ ꯅꯣꯡꯗꯝꯈꯣꯜꯅ ꯑꯁꯤꯕ ꯃꯁꯥ ꯑꯁꯤꯕꯨ ꯊꯋꯥꯏ ꯍꯥꯞꯂꯛꯈꯤꯕꯅꯤ꯫ ꯃꯤꯀꯨꯞ ꯑꯗꯨꯗꯒꯤ ꯃꯍꯥꯛ ꯑꯁꯤ ꯇꯦꯜꯍꯩꯕꯅꯤ ꯍꯥꯏꯕ ꯀꯥꯎꯈꯤ꯫ ꯑꯅꯧꯕ ꯁꯛꯂꯣꯟ, ꯑꯅꯧꯕ ꯁꯌꯣꯜ ꯑꯃꯗ ꯄꯥꯝꯍꯩꯕ ꯍꯥꯏꯗꯨꯅ ꯃꯁꯥꯅ ꯃꯁꯥꯕꯨ ꯈꯟꯖꯈꯤꯕꯅꯤ꯫ ꯑꯗꯨꯅꯅꯤ ꯃꯍꯥꯛꯅ ꯃꯍꯥꯛ ꯑꯁꯤ ꯄꯥꯝꯍꯩꯕꯅꯤ ꯍꯥꯏꯗꯅ ꯍꯥꯏꯔꯤꯕꯁꯤ꯫ ꯈꯨꯂꯥꯛꯄꯅ, "ꯑꯉꯝꯂꯥ, ꯑꯩꯅꯁꯨ ꯈꯟꯈꯤꯕꯅꯤ, ꯃꯥꯕꯨ ꯑꯩꯅ ꯑꯍꯥꯟꯕ ꯎꯕꯗ ꯑꯆꯝꯕ ꯃꯤꯑꯣꯏ ꯑꯃꯗꯤ ꯅꯠꯇꯦ ꯍꯥꯏꯗꯅ꯫ ꯑꯗꯨ ꯃꯍꯥꯛꯅ ꯀꯔꯝꯅ ꯇꯦꯜꯍꯩꯕꯗꯒꯤ ꯄꯥꯝꯍꯩꯕꯒꯤ ꯁꯛꯂꯣꯟ ꯂꯥꯡꯈꯤꯕꯅꯣ? ꯑꯉꯝꯂꯥꯅ, "ꯈꯨꯂꯥꯛꯄ, ꯋꯥꯔꯤ ꯑꯁꯤ ꯃꯨꯟꯅ ꯇꯥꯕꯤꯌꯨ꯫ ꯑꯩꯍꯥꯛ ꯋꯥꯔꯤ ꯃꯈꯥ ꯁꯝꯊꯖꯔꯛꯀꯦ꯫ ꯄꯥꯝꯍꯩꯕ ꯑꯇꯩ ꯀꯅꯥꯁꯨ ꯅꯠꯇꯦ, ꯅꯤꯡꯊꯧ ꯇꯦꯜꯍꯩꯕ ꯈꯨꯟꯊꯣꯛꯂꯦꯝꯕꯒꯤ ꯃꯆꯥꯅꯤ꯫" ꯈꯨꯂꯥꯛꯄꯅ, "ꯀꯔꯤ ꯍꯥꯏꯕ? ꯑꯩꯈꯣꯏꯅ ꯋꯥꯔꯤ ꯇꯥꯈꯤꯕ ꯊꯦꯡꯅꯔꯛꯄꯗꯗꯤ ꯅꯤꯡꯊꯧ ꯇꯦꯜꯍꯩꯕ ꯃꯆꯥ ꯄꯣꯛꯈꯤꯗꯦ꯫ ꯃꯍꯥꯛꯀꯤ ꯂꯣꯏꯅꯕꯤꯅ ꯊꯥꯕꯣꯝ 5 ꯁꯨꯔꯛꯄꯗ ꯌꯦꯛꯅꯕꯅ ꯑꯍꯤꯡ ꯂꯣꯟꯅ ꯂꯥꯟꯗꯥꯔꯛꯄꯗ ꯍꯨꯔꯥ ꯅꯂꯥꯗ ꯌꯦꯛꯅꯕꯒꯤ ꯃꯈꯨꯠꯇ ꯅꯤꯡꯊꯧ ꯑꯃꯗꯤ ꯃꯍꯥꯔꯥꯅꯤꯒꯤ ꯊꯋꯥꯏ ꯑꯗꯨ ꯂꯧꯈꯤ ꯍꯥꯏꯕꯗꯤ ꯈꯪꯏ꯫ ꯀꯔꯝꯅ ꯇꯦꯜꯍꯩꯕꯒꯤ ꯃꯆꯥ ꯄꯥꯝꯍꯩꯕꯅ ꯑꯣꯏꯒꯗꯧꯔꯤꯕꯅꯣ?" ꯑꯉꯝꯂꯥꯅ, "ꯋꯥꯔꯤ ꯑꯁꯤ ꯌꯥꯝꯅ ꯅꯨꯡꯁꯤꯕ ꯃꯇꯥꯡꯅꯤ꯫ ꯃꯇꯥꯡ ꯑꯁꯤꯗꯁꯨ ꯈꯨꯂꯥꯛꯄꯒꯤ ꯄꯨꯟꯁꯤꯅ ꯀꯔꯤ ꯑꯣꯏꯔꯛꯄ ꯈꯪꯕ ꯉꯝꯗꯦ꯫ ꯃꯔꯝ ꯑꯗꯨꯅꯅꯤ ꯑꯩꯅ ꯋꯥꯔꯤ ꯑꯁꯤꯕꯨ ꯈꯪꯍꯟꯕ ꯂꯥꯛꯈꯤꯕ꯫" ꯈꯨꯂꯥꯛꯄꯅ, "ꯊꯣꯛꯅꯤꯡꯕ ꯑꯃ ꯊꯣꯛꯆꯔꯁꯅꯨ, ꯋꯥꯔꯤ ꯑꯗꯨꯒꯤ ꯃꯈꯥ ꯑꯗꯨ ꯀꯔꯤ ꯑꯣꯏꯔꯤꯕꯅꯣ ꯑꯩꯉꯣꯟꯗ ꯄꯟꯊꯗꯅ ꯈꯪꯍꯜꯂꯨ꯫" ꯑꯉꯝꯂꯥꯅ, "ꯅꯨꯃꯤꯠ ꯑꯗꯨ ꯔꯥꯖꯃꯍꯜ ꯑꯗꯨꯗ ꯌꯦꯛꯅꯕꯅ ꯂꯥꯟꯗꯥꯔꯛꯈꯕ ꯄꯨꯡꯖꯥ ꯈꯔ ꯋꯥꯠꯂꯤꯉꯩ ꯃꯇꯝꯅꯤ꯫ ꯅꯤꯡꯊꯧ ꯇꯦꯜꯍꯩꯕ ꯑꯃꯗꯤ ꯃꯍꯥꯔꯥꯅꯤ ꯊꯝꯕꯥꯜ ꯃꯍꯜ ꯑꯗꯨꯒꯤ ꯃꯊꯛꯀꯤ ꯑꯔꯣꯟꯕ ꯀꯥ ꯑꯗꯨꯗ ꯅꯨꯡꯁꯤ ꯋꯥꯔꯤ ꯀꯌꯥ ꯁꯥꯟꯅꯖꯔꯝꯃꯤ꯫ ꯇꯨꯡꯗ ꯑꯣꯏꯔꯛꯀꯗꯕ ꯄꯣꯔꯝ ꯀꯌꯥꯁꯨ ꯁꯤꯟꯗꯣꯛꯅꯔꯝꯃꯤ꯫ ꯑꯁꯨꯝꯅ ꯋꯥꯔꯤ ꯀꯌꯥ ꯁꯥꯟꯅꯔꯤ, ꯅꯨꯡꯉꯥꯏꯕ ꯅꯨꯡꯁꯤꯕ ꯑꯁꯥ ꯀꯌꯥ ꯑꯃꯒ ꯂꯣꯏꯅꯅ꯫ ꯋꯥꯔꯤ ꯑꯗꯨꯅ ꯂꯣꯏꯔꯛꯄꯗ ꯂꯩꯃꯔꯦꯟꯕꯤ ꯊꯝꯕꯥꯜꯅ, 'ꯏꯅꯤꯡꯊꯧ, ꯑꯩꯒꯤ ꯈꯣꯏꯖꯤ ꯈꯥꯗ ꯃꯤꯇꯝꯂꯤꯕ ꯅꯋꯥ ꯑꯉꯥꯡ ꯑꯁꯤꯅ ꯌꯦꯠꯀꯤ ꯂꯝꯗꯥꯡ ꯑꯣꯏꯔꯕꯗꯤ ꯄꯥꯝꯍꯩꯕ ꯍꯥꯏꯕ ꯃꯤꯡꯒꯧ ꯑꯁꯤ ꯃꯤꯡꯒꯧꯖꯒꯦ꯫ ꯀꯔꯤꯒꯨꯝꯕ ꯑꯣꯏꯒꯤ ꯂꯝꯗꯥꯡ ꯑꯣꯏꯔꯕꯗꯤ ꯏꯕꯨꯡꯉꯣꯅ ꯀꯣꯂꯣꯏ ꯃꯤꯡꯂꯦꯟ ꯑꯗꯨꯕꯨ ꯊꯣꯟꯕꯤꯌꯣꯗꯣ' ꯍꯥꯏꯗꯨꯅ ꯍꯥꯏꯖꯈꯤꯕꯅꯤ꯫ ꯅꯤꯡꯊꯧ ꯇꯦꯜꯍꯩꯕꯁꯨ ꯑꯁꯨꯝꯅ ꯈꯨꯝꯈꯤ, "ꯀꯔꯤꯒꯨꯝꯕ ꯏꯆꯥ ꯑꯁꯤꯅ ꯅꯨꯄꯤ ꯑꯣꯏꯔꯕꯗꯤ ꯅꯪꯒꯤ ꯖꯥꯇꯤꯒꯤ ꯃꯤꯡ ꯂꯧꯗꯅ ꯊꯦꯟꯅꯩ ꯍꯥꯏꯗꯨꯅ ꯀꯧꯒꯦ" ꯍꯥꯏꯗꯅ ꯁꯥꯔꯤ ꯋꯥꯁꯛꯅꯈꯤꯕꯗꯣ, ꯋꯥꯁꯛ ꯑꯗꯨꯒꯤ ꯃꯇꯨꯡ ꯏꯟ ꯂꯩꯃꯔꯦꯟꯕꯤ ꯊꯝꯕꯥꯜꯒꯤ ꯄꯤꯕꯣꯛꯅꯨꯡꯗ ꯅꯥꯎꯄꯨꯔꯤꯕꯗꯣ ꯌꯦꯠ ꯑꯣꯏ ꯑꯅꯤꯃꯛ ꯄꯨꯟꯅ ꯐꯥꯏꯕꯣꯛ ꯑꯣꯏꯈꯤꯕꯅꯤ꯫ ꯑꯗꯨꯕꯨ ꯂꯥꯏꯕꯛ ꯊꯤꯔꯕ ꯊꯧꯗꯣꯛ ꯑꯗꯨꯗ ꯊꯝꯕꯥꯜ ꯇꯦꯜꯍꯩꯕ ꯑꯅꯤꯒꯤ ꯄꯨꯟꯁꯤ ꯂꯣꯝꯈꯤ꯫ ꯂꯣꯏꯅꯅ ꯅꯥꯎꯄꯨꯔꯤꯕ ꯑꯉꯥꯡ ꯅꯋꯥ ꯑꯅꯤ ꯑꯗꯨꯒꯤ ꯊꯋꯥꯏ ꯃꯤꯔꯦꯜꯁꯨ ꯉꯝꯅ ꯊꯥꯈꯤꯕꯅꯤ꯫ ꯁꯛꯅꯈꯤꯕ ꯁꯥꯔꯤ ꯋꯥꯁꯛ ꯑꯗꯨꯒꯤ ꯃꯇꯨꯡ ꯏꯟ ꯍꯟꯗꯛꯃꯨꯛꯀꯤ ꯃꯄꯣꯛꯇ ꯈꯨꯂꯥꯛꯄꯒꯤ ꯏꯃꯣꯝ ꯊꯦꯟꯅꯩꯅ ꯂꯥꯡꯂꯔꯕꯅꯤ꯫ ꯑꯗꯨꯒ ꯇꯦꯜꯍꯩꯕꯒꯤ ꯑꯅꯤꯁꯨꯕ ꯃꯄꯣꯛ ꯑꯁꯤꯗꯅ ꯄꯥꯝꯍꯩꯕ ꯑꯣꯏꯅ ꯂꯩꯔꯤꯕꯁꯤꯅꯤ꯫ ꯑꯗꯨꯒ ꯈꯨꯂꯥꯛꯄ, ꯌꯥꯝꯅ ꯂꯨꯔꯤꯕ ꯋꯥꯐꯝꯗꯤ ꯊꯦꯅꯩ ꯑꯃꯗꯤ ꯄꯥꯝꯍꯩꯕꯁꯤ ꯍꯟꯗꯛ ꯃꯄꯣꯛ ꯂꯥꯡꯑꯣꯟ ꯑꯁꯤꯗꯗꯤ ꯃꯆꯤꯜ ꯃꯅꯥꯎ ꯍꯥꯏꯕꯗꯨ ꯑꯣꯏꯈ꯭ꯔꯕꯅꯤ꯫ ꯀꯔꯤꯒꯨꯝꯕ ꯍꯟꯗꯛ ꯃꯄꯣꯛ ꯑꯁꯤꯗ ꯃꯤꯑꯣꯏ ꯑꯣꯏꯅ ꯄꯣꯛꯂꯨꯕꯅ ꯑꯀꯥꯎ ꯄꯣꯔꯩꯁꯟ ꯑꯄꯥꯝ ꯅꯨꯡꯁꯤꯒꯤ ꯂꯝꯕꯤꯗ ꯈꯣꯡꯗꯥꯈ꯭ꯔꯕꯗꯤ ꯈꯨꯜ ꯑꯁꯤꯗꯤ ꯂꯩꯊꯛ ꯂꯩꯈꯥ ꯑꯣꯟꯒꯅꯤꯗꯣ꯫ ꯂꯩꯃꯔꯦꯟꯕꯤ ꯊꯝꯕꯥꯜꯒꯤ ꯑꯁꯥꯎ ꯈꯝꯕꯤ ꯃꯩ ꯍꯧꯔꯛꯀꯗꯕ ꯀꯨꯏꯔꯔꯣꯏ꯫ ꯈꯨꯜꯂꯥꯛꯄ ꯈꯨꯜ ꯑꯁꯤ ꯑꯋꯥ ꯃꯥꯌꯣꯛꯅꯔꯒꯅꯤ꯫ ꯍꯟꯗꯛ ꯃꯄꯣꯛ ꯂꯥꯡꯑꯣꯟ ꯑꯁꯤꯗꯗꯤ ꯂꯩꯃꯔꯦꯟꯕꯤ ꯊꯝꯕꯥꯜꯒꯤ ꯁꯌꯣꯜꯗꯤ ꯊꯣꯏꯕꯤ ꯁꯅꯥ ꯍꯥꯏꯗꯅ ꯁꯥꯐꯣꯡꯂꯛꯂꯒꯅꯤ꯫ ꯑꯗꯨꯅ ꯈꯨꯜꯂꯥꯛꯄ ꯊꯦꯅꯩ ꯑꯃꯗꯤ ꯄꯥꯝꯍꯩꯕꯒꯤ ꯈꯨꯗꯨꯡ ꯀꯨꯞꯅ ꯌꯦꯡꯁꯤꯟꯕ ꯃꯇꯝ ꯑꯣꯏꯔꯦ꯫ ꯈꯨꯜꯂꯥꯛꯄꯅ, "ꯆꯨꯝꯒꯅꯤ ꯋꯥꯐꯝ ꯑꯁꯤ꯫ ꯍꯥꯟꯅꯗꯒꯤꯁꯨ ꯑꯉꯝꯂꯥ ꯅꯍꯥꯛꯅ ꯍꯥꯏꯕꯁꯤ ꯆꯨꯝꯗꯨꯅ ꯑꯁꯨꯃꯛ ꯂꯥꯛꯂꯤꯕꯁꯤꯅꯤ꯫ ꯑꯁ, ꯇꯧꯔꯤꯕꯁꯤ ꯂꯨꯒꯗꯧꯔꯤꯗ꯫ ꯌꯦꯡꯕ ꯇꯥꯔꯤ, ꯃꯄꯨꯅ ꯀꯔꯤꯕꯨ ꯁꯤꯜꯂꯤꯒꯕ ꯍꯥꯏꯕꯗꯣ꯫" ꯑꯁꯣꯝꯗꯅ ꯄꯥꯝꯍꯩꯕ ꯑꯃꯗꯤ ꯊꯦꯅꯩ ꯈꯨꯜ ꯑꯗꯨꯒꯤ ꯅꯤꯡꯊꯤꯖꯔꯕ ꯗ꯭ꯔꯤꯁ꯭ꯌ ꯀꯌꯥ ꯑꯗꯨ ꯌꯦꯡꯖꯔꯤ꯫ ꯄꯥꯝꯍꯩꯕꯅꯗꯤ ꯊꯦꯅꯩ ꯑꯗꯣ ꯃꯆꯜ ꯑꯃ ꯑꯣꯏꯅ ꯆꯨꯝꯅ ꯈꯜꯂꯤ꯫ ꯑꯔꯥꯟꯕ ꯃꯤꯠꯌꯦꯡ ꯑꯃꯠꯇꯕꯨ ꯈꯜꯂꯨꯗꯦ꯫ ꯑꯗꯨꯕꯨ ꯊꯦꯅꯗꯤ ꯄꯥꯝꯍꯩꯕꯁꯤꯕꯨ ꯅꯛꯁꯤꯟꯅꯕ ꯀꯌꯥꯔꯛ ꯍꯣꯠꯅꯖꯔꯤ꯫ ꯑꯗꯨꯕꯨ ꯃꯆꯜ ꯑꯃꯅ ꯃꯕꯨꯡꯒꯤ ꯃꯐꯝꯗ ꯑꯣꯏꯔꯤꯕꯅꯤ ꯈꯟ ꯍꯩꯅꯗꯕ ꯃꯇꯧ ꯀꯔꯤꯁꯨ ꯎꯠꯂꯝꯗꯦ꯫ ꯑꯗꯨꯅꯁꯨ ꯃꯔꯝ ꯑꯣꯏꯗꯨꯅ ꯊꯦꯅꯩꯗꯤ ꯅꯨꯡꯉꯥꯏꯕ ꯑꯁꯥ ꯑꯃꯗ ꯑꯄꯥꯝ ꯅꯨꯡꯁꯤꯒꯤ ꯏꯊꯛ ꯀꯌꯥ ꯏꯀꯥꯔꯤ꯫ ꯊꯦꯅꯩꯅ, "ꯏꯕꯨꯡ, ꯃꯐꯝ ꯑꯃ ꯑꯃꯨꯛ ꯌꯦꯡꯂꯨꯁꯤꯔꯥ? ꯃꯐꯝ ꯑꯗꯣ ꯏꯕꯨꯡꯅ ꯆꯠꯂꯕꯗꯤ ꯊꯃꯣꯏꯗꯣ ꯌꯦꯡꯅꯤꯡꯍꯨꯜꯂꯛꯀꯅꯤꯗꯣ꯫ ꯂꯥꯛꯑꯣ ꯆꯠꯂꯁꯤ, ꯅꯆꯜ ꯃꯥꯡ ꯊꯥꯖꯒꯦ꯫" ꯄꯥꯝꯍꯩꯕꯅ, "ꯏꯆꯜ, ꯅꯪ ꯃꯥꯡ ꯊꯥꯔꯣ, ꯅꯪꯅ ꯂꯝꯕꯤ ꯈꯪꯕꯅꯤꯅ꯫ ꯑꯗꯣ ꯉꯥꯏꯈꯣꯅꯦ, ꯏꯆꯜꯅ ꯍꯧꯖꯤꯛ ꯍꯥꯏꯈꯤꯕꯗꯨꯕꯨ ꯃꯐꯝ ꯑꯁꯤꯗ ꯆꯠꯂꯕꯗꯤ ꯊꯃꯣꯏ ꯌꯦꯡꯅꯤꯡ ꯍꯨꯜꯂꯛꯀꯅꯤ ꯍꯥꯏꯔꯤꯕꯗꯣ ꯀꯔꯤ ꯍꯥꯏꯔꯤꯕꯅꯣ ꯑꯗꯨꯕꯨ?" ꯊꯦꯅꯩꯅ, "ꯀꯔꯤꯅꯣ ꯏꯕꯨꯡ, ꯅꯪꯁꯤꯕꯨ ꯊꯃꯣꯏ ꯀꯥꯇꯣ ꯌꯥꯎꯗ꯭ꯔꯕ꯭ꯔꯣ? ꯅꯠꯇ꯭ꯔꯒꯅ ꯈꯪꯅ ꯈꯪꯅ ꯈꯪꯁꯤꯟꯅꯗ꯭ꯔꯤꯕ꯭ꯔꯥ? ꯑꯁ, ꯊꯃꯣꯏꯒ ꯄꯥꯟꯕ ꯃꯤ ꯅꯠꯇꯦꯗ꯫ ꯑꯁꯨꯛ ꯁꯥꯡꯅ ꯆꯠꯂꯤꯕꯁꯤ ꯃꯆꯜꯁꯦ ꯋꯥꯔꯝꯂꯒꯅꯤ꯫ ꯃꯈꯨꯠꯇꯁꯨ ꯁꯝꯕꯤꯒꯦ ꯈꯪꯄꯣꯠꯇꯦ꯫ ꯀꯟꯃꯜꯂꯤꯀꯣ ꯏꯕꯨꯡꯒꯤ ꯊꯃꯣꯏꯗꯣ꯫" ꯄꯥꯝꯍꯩꯕꯅ, "ꯅꯪꯅꯗꯤ ꯋꯥꯔꯦ ꯁꯝꯕꯤꯌꯨ ꯍꯥꯏꯕꯁꯨ ꯍꯥꯏꯗꯅ, ꯅꯪꯗꯤ ꯄꯪꯆꯠꯇ ꯆꯠꯂꯤ꯫ ꯑꯩꯕꯨ ꯆꯠꯂꯛꯑꯣꯗꯅ ꯄꯪꯍꯥꯏꯗ ꯍꯥꯏ꯫ ꯑꯩꯗꯤ ꯅꯇꯨꯡ ꯏꯟꯕꯗ ꯀꯛꯂꯥꯞ ꯈꯥꯁꯤ ꯁꯤꯗꯔꯦꯗ꯫ ꯌꯦꯡꯉꯨ꯫" ꯊꯦꯅꯩꯅ, "ꯂꯣꯏꯔꯦꯍꯦ, ꯅꯤꯄꯥ ꯃꯥꯟꯗꯕ ꯅꯨꯄꯤ ꯑꯩꯅ ꯋꯥꯗ꯭ꯔꯒ ꯏꯕꯨꯡ ꯑꯣꯏꯅ ꯋꯥꯔꯕ꯫ ꯑꯗꯨꯗꯅꯤ ꯑꯩꯅ ꯏꯕꯨꯡꯁꯤ ꯅꯤꯄꯥ ꯊꯣꯛꯇꯦ ꯍꯥꯏꯗꯅ ꯍꯥꯏꯔꯤꯕꯁꯤ꯫ ꯀꯗꯥꯏ, ꯅꯈꯨꯠꯇ ꯄꯤꯔꯛꯑꯣ, ꯁꯝꯕꯤꯒꯦ꯫ ꯅꯨꯡꯁꯤ ꯃꯁꯛ ꯈꯪꯗꯕ ꯃꯤꯗꯤ ꯌꯥꯝꯅ ꯋꯥꯅꯤꯌꯦ, ꯌꯥꯝꯅ ꯋꯥꯈꯤꯅꯤ꯫ ꯑꯩꯈꯣꯏꯗꯤ ꯅꯨꯡꯁꯤꯕ ꯃꯤꯅꯒ ꯏꯅꯥꯛꯇ ꯂꯩꯔꯕꯗꯤ ꯋꯥꯡꯂꯕ ꯆꯤꯡꯖꯥꯎꯒꯁꯤ ꯂꯥꯟꯊꯣꯛ ꯂꯥꯟꯖꯤꯟ ꯁꯥꯟꯅꯕꯤꯒꯦ, ꯄꯥꯛꯂꯕ ꯏꯄꯥꯛꯁꯨ ꯃꯣꯃꯣꯟ ꯅꯣꯛꯅ ꯂꯥꯟꯊꯣꯛꯆꯒꯦ꯫" ꯄꯥꯝꯍꯩꯕꯅ, "ꯀꯔꯤꯅꯣ ꯏꯆꯜ? ꯑꯩ ꯅꯪꯅ ꯍꯥꯏꯔꯤꯕꯗꯣ ꯑꯃꯠꯇ ꯒ꯭ꯌꯥꯟ ꯇꯥꯗ꯭ꯔꯦ꯫ ꯀꯔꯥꯏꯅꯣ? ꯃꯐꯝ ꯑꯗꯨꯕꯨ ꯌꯧꯗ꯭ꯔꯤꯕ꯭ꯔꯥ? ꯆꯤꯡꯖꯥꯎ ꯏꯄꯥꯛꯀ ꯑꯃꯨꯛ ꯂꯥꯟꯈꯤꯒꯗꯧꯔꯤꯕ꯭ꯔꯣ ꯃꯇꯥꯡꯁꯤꯗꯕꯣ?" ꯊꯦꯟꯅꯩꯅ, "ꯍꯣ, ꯂꯥꯜꯂꯣꯏꯌꯦ, ꯂꯥꯜꯂꯣꯏꯌꯦ꯫ ꯉꯥꯏꯍꯥꯛꯇ ꯉꯥꯏꯔꯦ ꯌꯧꯗꯧꯕ꯫ ꯇꯨ, ꯑꯥꯗ ꯎꯔꯤꯕ ꯈꯥꯡꯄꯣꯛ ꯁꯪꯒꯨꯝꯅ ꯎꯔꯤꯕꯁꯤ, ꯃꯐꯝ ꯑꯁꯤ ꯁꯥꯕꯤ ꯁꯅꯥꯎ ꯀꯌꯥ ꯂꯥꯛꯅꯕꯅꯤ꯫ ꯃꯐꯝ ꯑꯁꯤꯕꯨ ꯀꯣꯜꯂꯤꯕ ꯂꯥꯏꯅ ꯄꯦꯟꯕꯤꯔꯕꯗꯤ, ꯃꯐꯝ ꯑꯁꯤꯗ ꯂꯥꯛꯂꯝꯕ ꯁꯥꯕꯤ ꯁꯅꯥꯎ ꯑꯅꯤ ꯑꯗꯣ ꯄꯨꯟꯁꯤ ꯋꯥꯏꯊꯨꯡꯅꯩ ꯍꯥꯏꯗꯨꯅ ꯊꯥꯏꯅꯗꯒꯤ ꯊꯥꯖꯅꯩꯗꯣ꯫ ꯑꯗꯨꯅ ꯃꯄꯨ ꯃꯍꯥꯛꯀꯤ ꯃꯐꯝꯗ ꯉꯁꯤ ꯐꯥꯎꯕ ꯆꯠꯅꯔꯤꯕꯅꯤ꯫" ꯄꯥꯝꯍꯩꯕꯅ, "ꯑꯦ, ꯑꯗꯨꯗꯤ ꯅꯪ ꯑꯩꯅ ꯂꯥꯛꯂꯒ ꯀꯔꯤ ꯀꯥꯟꯅꯗꯣꯏꯅꯣ? ꯅꯪꯅ ꯂꯥꯛꯃꯤꯟꯅꯒꯗꯕ ꯃꯤꯑꯣꯏ ꯑꯗꯣ ꯑꯣꯟꯅꯔꯦꯅꯦꯍꯦ꯫ ꯀꯔꯤꯒꯤ ꯑꯩꯕꯨ ꯄꯨꯔꯤꯕꯅꯣ?" ꯊꯦꯟꯅꯩꯅ, "ꯍꯣ, ꯀꯔꯤꯁꯨ ꯀꯥꯏꯗꯤꯌꯦ꯫ ꯅꯪꯁꯨ ꯅꯪꯒꯤ ꯑꯄꯥꯝꯕꯗꯨ ꯅꯤꯖꯧ, ꯑꯩꯁꯨ ꯑꯩꯒꯤ ꯑꯅꯤꯡꯕ ꯅꯤꯖꯒꯦ꯫ ꯇꯧꯕꯇꯕꯨ ꯃꯥꯡꯗ ꯆꯦꯜꯂꯤꯕ ꯈꯣꯡ ꯑꯁꯤꯗꯤ ꯅꯆꯟꯗꯤ ꯂꯥꯟꯕ ꯉꯝꯖꯔꯣꯏ꯫ ꯏꯆꯦꯜ ꯏꯔꯥꯎꯈꯣꯜꯁꯤ ꯑꯁꯨꯛꯀꯤ ꯃꯇꯤꯛ ꯀꯜꯂꯤ, ꯑꯩꯗꯤ ꯌꯥꯝꯅ ꯀꯤꯖꯩ꯫" ꯄꯥꯝꯍꯩꯕꯅ, "ꯑꯦ, ꯈꯣꯡ ꯑꯁꯤꯕꯨ ꯀꯌꯥꯝ ꯂꯨꯒꯦꯅꯦ? ꯑꯗꯨꯒ ꯈꯣꯡ ꯑꯁꯤ ꯂꯥꯟꯗꯅꯗꯤ ꯀꯔꯝꯅ ꯅꯪꯒꯤ ꯑꯄꯥꯝꯕꯗꯣ ꯅꯤꯒꯗꯧꯔꯤꯕꯅꯣ?" ꯊꯦꯟꯅꯩꯅ, "ꯏꯕꯨꯡꯅ ꯄꯣꯕꯤꯕ ꯇꯥꯕꯅꯤ꯫ ꯉꯝꯂꯣꯏ ꯍꯥꯏꯅ ꯆꯦꯟꯕꯁꯨ ꯌꯥꯔꯔꯣꯏ꯫ ꯄꯟꯊꯨꯡ ꯌꯧꯔꯝꯗꯥꯏ ꯑꯁꯤꯗ ꯂꯦꯝꯅꯗꯤ ꯍꯜꯍꯜꯂꯣꯏ꯫" ꯄꯥꯝꯍꯩꯕ ꯊꯦꯟꯒꯤ ꯋꯥꯁꯤ ꯇꯥꯕꯗ, "ꯑꯩꯕꯨ ꯑꯋꯣꯏꯅ ꯑꯗꯨꯝ ꯄꯣꯗꯨꯅ ꯂꯥꯟꯗꯣꯏꯔ ꯇꯧꯔꯤꯁꯤꯕꯣ?" ꯋꯥꯈꯜ ꯃꯣꯟ ꯃꯣꯟ ꯈꯟꯖꯔꯤ꯫ ꯑꯁꯨꯝꯅ ꯅꯤꯡꯖꯤꯡ ꯃꯥꯡꯖꯤꯡ ꯇꯧꯔꯤꯉꯩ, ꯊꯦꯟꯅꯩꯅ ꯈꯪꯉꯥꯏ ꯈꯪꯖꯤꯟ, "ꯅꯪ ꯑꯩꯕꯨ ꯄꯣꯒꯦ ꯍꯥꯏꯕ꯭ꯔꯥ, ꯄꯣꯔꯣꯏ ꯍꯥꯏꯕ꯭ꯔꯥ?" ꯂꯥꯎꯔꯛꯄꯗ, ꯄꯥꯝꯍꯩꯕꯗꯣ ꯃꯁꯥꯗꯨ ꯈꯪꯕꯣꯏ ꯂꯥꯛꯄꯣꯏ, "ꯍꯣꯏ, ꯄꯣꯒꯦ, ꯄꯣꯒꯦ" ꯍꯥꯏꯗꯨꯅ ꯀꯨꯟꯊꯔꯛꯏ꯫ ꯊꯦꯟꯅꯩ ꯃꯥꯏꯊꯣꯡ ꯑꯗꯣ ꯃꯀꯥ ꯂꯥꯝꯖꯩ꯫ ꯄꯥꯝꯍꯩꯕꯁꯨ, "ꯁꯦ, ꯂꯥꯛꯑꯣ ꯁꯦ, ꯄꯣꯔꯒꯦ꯫ ꯏꯁ, ꯏꯁ, ꯍꯛꯈ꯭ꯔꯦꯗ꯫" ꯄꯥꯝꯍꯩꯕꯁꯨ ꯊꯦꯟꯅꯩ ꯑꯗꯨꯕꯨ ꯄꯣꯔꯒ ꯈꯣꯡ ꯑꯗꯨꯕꯨ ꯂꯥꯟꯊꯣꯔꯛꯑꯝꯃꯤ꯫ ꯄꯥꯝꯍꯩꯕꯅ, "ꯏꯆꯜ, ꯈꯣꯡ ꯑꯁꯤꯁꯨ ꯂꯥꯜꯂꯤ ꯍꯧꯖꯤꯛꯇꯤ, ꯑꯀꯤꯕꯁꯨ ꯂꯩꯇ꯭ꯔꯤ꯫ ꯊꯥꯔꯒꯦꯗꯅ" ꯍꯥꯏꯔꯛꯂꯝꯃꯤ꯫ ꯊꯦꯟꯅꯩꯁꯨ ꯃꯕꯨꯡ ꯄꯥꯝꯍꯩꯕꯁꯤꯗ ꯀꯦꯁꯤꯟꯅꯕꯣꯏ ꯑꯣꯏꯅꯕꯣꯏ, "ꯌꯥꯔꯣꯏ, ꯌꯥꯔꯣꯏ, ꯊꯥꯕꯒ ꯌꯥꯈꯤꯔꯣꯏ꯫ ꯑꯩꯗꯤ ꯌꯥꯝꯅ ꯅꯨꯡꯉꯥꯏꯔꯤꯌꯦ꯫ ꯄꯨꯟꯁꯤꯗ ꯏꯃꯥꯅ ꯄꯣꯕꯤꯕꯗꯒꯤ ꯀꯅꯥꯅꯁꯨ ꯄꯣꯕꯤꯔꯛꯇ꯭ꯔꯤ꯫ ꯑꯗꯨꯅ ꯊꯥꯕꯒ ꯌꯥꯈꯤꯔꯣꯏ꯫ ꯑꯩꯗꯤ ꯄꯨꯛꯅꯤꯡ ꯗꯨꯝ ꯅꯨꯡꯁꯤꯔꯛꯏ꯫ "ꯏꯕꯨꯡ, ꯏꯃꯥꯗꯨꯁꯨ ꯍꯦꯛ ꯉꯟꯅ ꯅꯣꯡꯒꯥꯈꯤꯀꯣ, ꯁꯤꯒꯟꯕꯤ ꯑꯣꯏꯅ ꯇꯧꯔꯗꯅ꯫" ꯄꯥꯝꯍꯩꯕꯅ, "ꯏꯆꯜ, ꯅꯪꯅ ꯄꯨꯛꯅꯤꯡ ꯅꯨꯡꯁꯤꯔꯤꯉꯩ ꯑꯩꯗꯤ ꯋꯥꯔꯦꯗꯀꯣ꯫ ꯅꯁꯥꯗꯤ ꯌꯦꯡꯕꯗ ꯌꯥꯡꯅ ꯎꯔꯤ, ꯑꯗꯨꯒꯗꯤ ꯀꯔꯝ ꯇꯧꯔꯤꯕꯅꯣ? ꯑꯣꯟꯊꯣꯛꯄ ꯍꯥꯏꯗꯨꯅꯤ꯫ ꯉꯛꯁꯝ ꯑꯁꯤꯁꯨ ꯅꯪꯅ ꯂꯥꯛꯁꯤꯟꯕꯗ ꯈꯧꯔꯤ ꯎꯇꯣꯡꯒ ꯂꯣꯏꯅꯃꯛ ꯀꯥꯏꯔ ꯄꯣꯠꯅꯤꯗ꯫ ꯑꯩꯕꯨ ꯊꯥꯕ ꯌꯥꯗ꯭ꯔꯤꯕꯔꯅꯦ?" ꯊꯦꯅꯩꯅ, "ꯌꯥꯈꯤꯔꯣꯏ, ꯌꯥꯈꯤꯔꯣꯏ꯫ ꯁꯪ ꯑꯁꯤ ꯐꯥꯎꯕꯗꯪ ꯄꯣꯛꯈꯤꯗꯧꯅꯤ꯫ ꯑꯩꯗꯤ ꯌꯥꯔꯣꯏ ꯍꯥꯏꯁꯤꯅꯤꯀꯣ꯫" ꯄꯥꯝꯍꯩꯕ ꯋꯥꯔꯕꯁꯨ ꯋꯥꯅ ꯁꯪ ꯑꯁꯤꯗꯗꯤ ꯌꯧꯅꯕ ꯄꯣꯔꯒꯦ ꯈꯟ ꯊꯦꯅꯩ ꯑꯗꯨ ꯄꯣꯗꯨꯅ ꯂꯥꯏꯁꯪ ꯑꯣꯏ ꯇꯧꯕ ꯁꯪꯇꯛ ꯑꯗꯨ ꯇꯝꯅ ꯄꯨꯗꯨꯅ ꯂꯥꯛꯏ꯫ ꯃꯐꯝ ꯑꯗꯨ ꯍꯥꯟꯅꯅ ꯂꯩꯔꯝꯕ ꯃꯤꯌꯥꯝ ꯀꯌꯥꯁꯨ ꯊꯦꯅꯩ ꯑꯃꯗꯤ ꯄꯥꯝꯍꯩꯕꯒꯤ ꯃꯇꯧ ꯑꯗꯨ ꯌꯦꯡꯖꯔꯤ꯫ ꯀꯌꯥꯗ ꯅꯨꯡꯁꯤꯅꯔꯤꯕꯅꯣ ꯍꯥꯏꯗꯨꯅ ꯍꯧꯖꯤꯛꯇꯤ ꯃꯐꯝ ꯑꯗꯨ ꯌꯧꯔꯤ꯫ ꯊꯦꯅꯩꯅ ꯄꯥꯝꯍꯩꯕꯗ, "ꯊꯥꯔꯣ, ꯑꯩꯁꯨ ꯌꯥꯝꯅ ꯋꯥꯔꯤ" ꯍꯥꯏꯔꯛꯂꯝꯃꯤ꯫ ꯑꯗꯨꯗ ꯄꯥꯝꯍꯩꯕꯅ, "ꯌꯥꯔꯗ꯭ꯔꯅꯦ? ꯑꯩꯁꯨ ꯄꯣꯛꯄꯗꯒꯤ ꯏꯆꯥ ꯑꯃꯠꯇꯁꯨ ꯄꯣꯔꯛꯇ꯭ꯔꯤꯕꯅꯤ꯫ ꯑꯗꯨꯅ ꯑꯩꯁꯨ ꯌꯥꯝꯅ ꯅꯨꯡꯉꯥꯏꯈꯠꯂꯛꯏꯅꯦ꯫ ꯉꯥꯏꯈꯣꯅꯦ, ꯂꯥꯏꯁꯪ ꯃꯅꯨꯡ ꯐꯥꯎꯕꯗꯤ ꯄꯣꯕꯤꯒꯦꯗꯅ, ꯄꯣꯕꯒꯤ ꯄꯣꯕ" ꯍꯥꯏꯗꯨꯅ ꯍꯥꯏꯔꯛꯂꯝꯃꯤ꯫ ꯊꯦꯅꯩꯅ, "ꯑꯩꯅ ꯍꯥꯏꯗ꯭ꯔꯦ ꯏꯕꯨꯡ, ꯃꯐꯝ ꯑꯁꯤꯗ ꯂꯥꯛꯂꯕꯗꯤ ꯊꯃꯣꯏ ꯌꯦꯅꯤꯡ ꯍꯨꯜꯂꯛꯀꯅꯤ ꯍꯥꯏꯗꯨꯅ꯫ ꯏꯕꯨꯡꯒꯤ ꯊꯃꯣꯏꯁꯦ ꯌꯦꯅꯤꯡ ꯍꯨꯟꯕꯗ ꯅꯠꯇꯦ, ꯂꯩꯁꯥꯁꯨ ꯇꯝꯂꯛꯀꯗꯧꯔꯤ꯫" ꯄꯥꯝꯍꯩꯕꯅ, "ꯊꯦꯅꯩ, ꯑꯩ ꯌꯦꯅꯤꯡ ꯍꯨꯟꯕ, ꯂꯩꯁꯥ ꯇꯝꯕ, ꯊꯃꯣꯏ ꯁꯥꯠꯄ ꯑꯩ ꯀꯔꯤꯁꯨ ꯈꯪꯗꯦꯀꯣ꯫ ꯑꯩꯅ ꯈꯪꯕꯕꯨ ꯅꯪ ꯑꯁꯤ ꯂꯨꯝꯃꯤ, ꯍꯛꯏ, ꯑꯁꯤꯇꯅꯤ꯫" ꯊꯦꯅꯩꯅ, "ꯑꯩꯕꯨ ꯍꯛꯏ ꯀꯥꯏꯅ? ꯈꯨꯜ ꯑꯁꯤꯗ ꯑꯩꯗꯧꯅ ꯁꯑꯣꯡ ꯁꯥꯗꯥ ꯐꯖꯕ ꯅꯨꯄꯤ ꯀꯅꯥꯕꯨ ꯎꯖꯔꯕꯒꯦ? ꯄꯥꯈꯪ ꯑꯃꯒꯤ ꯃꯉꯥꯜꯅ ꯂꯩꯁꯥ ꯑꯃ ꯄꯣꯕ ꯐꯪꯖꯔꯤꯕꯗꯣ ꯍꯔꯥꯎꯒꯦꯗꯤ ꯍꯥꯏꯗ꯭ꯔꯒ, ꯌꯦꯡꯉꯨ, ꯅꯪꯕꯨ ꯈꯨꯜ ꯑꯁꯤꯒꯤ ꯂꯩꯁꯥ ꯀꯅꯥꯅ ꯄꯣꯕꯤꯌꯨ ꯀꯥꯏꯅ ꯍꯥꯏꯔꯛꯇꯧꯔꯤꯕꯅꯣ? ꯅꯁꯛ ꯑꯗꯨ ꯐꯖꯔꯕꯅꯤꯅ ꯃꯥꯒꯤꯁꯨ ꯂꯩꯖꯔꯝꯒꯅꯤ ꯍꯥꯏꯗꯅ ꯑꯩꯗꯕꯨ ꯂꯩꯇꯦ ꯈꯪꯕꯅ ꯄꯣꯍꯜꯂꯤꯕ ꯋꯥꯅꯤ꯫